따브로 따브로 따레 ꯃꯣꯏ ꯄꯥꯕꯨꯡ ꯍꯟꯕꯤꯔꯛꯑꯦ 아, ꯕꯦꯡ ꯍꯥꯏꯗꯨ ꯆꯪꯕꯤꯔꯛꯑꯕ꯭ꯔꯣ ꯆꯪꯉꯦ ꯐꯤ ꯍꯣꯡꯗꯣꯛꯄꯤꯔꯔꯣ ꯉꯥꯏꯈꯣ ꯐꯤ ꯍꯣꯡꯕꯒ ꯂꯩꯔꯤ ꯅꯆꯥꯅꯨꯄꯥꯗꯨꯕꯨ ꯑꯩꯅ ꯆꯦꯛꯀꯣꯟ ꯆꯠꯂꯣꯏꯅ ꯍꯥꯏꯕꯗꯨꯕꯨ ꯃꯥꯕꯨ ꯆꯠꯈ꯭ꯔꯕꯣ ꯑꯣ ꯆꯠꯂꯣ ꯍꯥꯏꯕ ꯌꯥꯕꯖꯥꯠ ꯅꯠꯇꯦ ꯂꯝꯕꯤ ꯐꯠꯇꯦꯒ ꯎꯐꯨꯜ ꯍꯧꯋꯦꯒ ꯂꯝ ꯁꯥꯡꯉꯦꯒ ꯑꯁꯤꯅꯤꯗꯅ ꯑꯁ ꯃꯁꯤꯕꯨ ꯑꯩꯅ ꯀꯃꯥꯏꯅ ꯉꯥꯡꯅꯣꯏꯗꯣꯏꯅꯣ ꯇꯧꯔꯤꯁꯤꯕꯣ ꯑꯁ ꯅꯠꯇꯦ ꯍꯧꯖꯤꯛꯄꯨ ꯃꯥꯕꯨ ꯀꯩꯗꯧꯔꯤꯒꯦ ꯍꯥ ꯑꯣ ꯃꯥꯒꯤ ꯀꯝꯄ꯭ꯌꯨꯇꯔꯗꯣ ꯑꯗꯨ ꯁꯥꯟꯅꯔꯤ ꯑꯁꯤ ꯃꯉꯥꯏꯔꯦ ꯃꯥꯒꯤ ꯊꯕꯛ ꯃꯣꯏ ꯄꯥꯕꯨꯡ ꯅꯤꯡꯊꯧꯀꯥꯕ ꯅꯨꯃꯤꯠꯁꯤꯗꯤꯅꯦ ꯑꯩꯁꯨ ꯂꯨꯍꯣꯡꯕ ꯑꯃ ꯆꯠꯀꯅꯤ ꯃꯣꯏ ꯄꯥꯕꯨꯡꯁꯨ ꯁꯣꯔꯥ ꯆꯠꯀꯗꯕ ꯑꯣꯏꯔꯤꯅꯤ ꯑꯗꯨꯗꯤ ꯀꯃꯥꯏꯅ ꯇꯧꯅꯤ ꯍꯣꯏꯅꯦ ꯅꯤꯡꯊꯧꯀꯥꯕ ꯅꯨꯃꯤꯠꯁꯤ ꯗꯤꯕ ꯀꯔꯃ ꯃꯌꯥꯝ ꯑꯃꯁꯨ ꯂꯩꯔꯦ ꯑꯗꯨꯒ ꯉꯥꯏꯈꯣ ꯁꯤꯟꯃꯤꯁꯤꯡꯒꯤ ꯈꯨꯠꯁꯨꯃꯟ ꯑꯗꯨꯁꯨ ꯑꯩꯈꯣꯏꯅ ꯅꯤꯡꯊꯧꯀꯥ ꯅꯨꯃꯤꯠꯇ ꯄꯤꯒꯦꯅ ꯍꯥꯏꯈꯤꯕ ꯂꯩ ꯃꯣꯏ ꯄꯥꯕꯨꯡ ꯅꯆꯥꯅꯨꯄꯥꯗꯅꯦ ꯈꯔ ꯊꯦꯝꯃꯒ ꯆꯠꯍꯟꯕꯤꯌꯨ ꯈꯔ ꯇꯝꯍꯟꯗꯗꯤ ꯌꯥꯔꯔꯣꯏꯕ ꯀꯔꯤꯝꯇ ꯍꯩꯔꯔꯣꯏꯕ ꯑꯩꯁꯨ ꯃꯥꯕꯨ ꯑꯃꯨꯛꯇꯪ ꯅꯤꯡꯊꯤꯖꯅ ꯊꯦꯝꯃꯒ ꯌꯦꯡꯒꯦ ꯑꯗꯨꯗ ꯃꯥꯅ ꯆꯠꯂꯨ ꯍꯥꯏꯕꯁꯤ ꯌꯥꯔꯛꯇ꯭ꯔꯗꯤ ꯀꯝꯗꯧꯕ ꯃꯌꯥꯝꯒꯤ ꯈꯨꯠꯁꯨꯃꯟꯁꯨ ꯌꯦꯡꯗꯕ ꯌꯥꯔꯣꯏ ꯃꯌꯥꯝꯒꯤ ꯈꯨꯠꯁꯨꯃꯟ ꯄꯤꯊꯣꯛꯇ꯭ꯔꯕꯗꯤ ꯁꯤꯟꯃꯤꯁꯤꯡ ꯑꯗꯨ ꯑꯃꯠꯇꯁꯨ ꯂꯥꯛꯑꯔꯣꯏ ꯀꯃꯥꯏꯅ ꯇꯧꯅꯤ ꯇꯧꯔꯤꯁꯤꯗꯤ ꯀꯥꯟꯅꯗꯦ ꯏꯃꯨꯡ ꯆꯪꯉꯒ ꯑꯃꯨꯛꯇꯪ ꯈꯟꯅꯗꯅ ꯌꯦꯡꯁꯤ ꯍꯣꯏ ꯄꯥꯏꯔꯛꯁꯤ 나토이! ꯍꯥꯎ ꯆꯥꯛ ꯄꯨꯔꯛꯏꯌꯦ ꯍꯩꯃꯥ ꯆꯥꯛꯇꯤ ꯑꯩꯈꯣꯏ ꯏꯆꯦꯅ ꯄꯨꯔꯛꯀꯅꯤꯗꯥꯏꯅꯦ ꯏꯆꯟꯗꯤꯅꯦ ꯑꯁꯤ ꯊꯣꯡꯒꯥꯟꯗꯒꯤꯅꯦ ꯑꯩꯉꯣꯟꯗ ꯆꯥꯛ ꯄꯤꯔꯝꯃꯒ ꯑꯗꯨꯝ ꯆꯠꯈ꯭ꯔꯦ ꯆꯥꯎꯕꯣꯏ ꯂꯣꯏꯌꯥ ꯍꯣꯏꯒꯤꯗꯤ ꯅꯪꯗꯤ ꯆꯥꯔꯕꯣ ꯆꯥ ꯆꯥꯎꯕ ꯍꯣꯏꯁꯨ ꯑꯁꯤꯗ ꯆꯥꯍꯧꯔꯕꯅꯦ ꯍꯩꯃꯥ ꯑꯣ ꯐꯔꯦ ꯏꯁꯤꯡ ꯈꯔ ꯄꯤꯔꯛꯑꯣ ꯑꯩꯕꯨꯗꯤ ꯆꯥꯔꯦ ꯁꯦ ꯕꯦꯝ ꯑꯩꯁꯤ ꯊꯥ 9 ꯁꯨꯔꯦ ꯅꯪꯒꯤꯁꯦ ꯂꯨꯄꯥ 30ꯗꯤ ꯋꯥꯠꯂꯦ ꯌꯦꯡꯕꯤꯔꯝꯅꯤꯀꯣ ꯁꯦ ꯄꯣꯠꯁꯤ ꯆꯨꯝꯕ꯭ꯔꯥ ꯌꯦꯡꯉꯨꯁꯤ ꯆꯨꯝꯃꯦ ꯇꯥꯏꯕꯨꯡꯉꯣ ꯌꯥꯝ ꯅꯨꯡꯉꯥꯏꯖꯔꯦ ꯇꯥꯏꯕꯨꯡꯉꯣ ꯑꯩ ꯑꯃꯨꯛ ꯆꯠꯆꯔꯒꯦ ꯐꯔꯦ ꯆꯠꯂꯣ ꯏꯆꯦꯃ ꯑꯩ ꯑꯃꯨꯛ ꯎꯖꯔꯨꯒꯦ ꯆꯠꯂꯣ ꯀꯩꯅꯣ ꯃꯣꯏ ꯄꯥꯕꯨꯡꯕꯣ ꯀꯩꯔꯣꯏ ꯂꯩꯀꯥꯏꯅꯤ ꯁꯦꯟꯗꯣꯏꯗꯣ ꯈꯔ ꯌꯦꯡꯕꯤꯕ ꯌꯥꯗꯕ꯭ꯔꯣ ꯍꯥꯏ ꯁꯦꯜ ꯂꯩꯁꯤ ꯅꯣꯏ ꯑꯩꯈꯣꯏꯅ ꯁꯥꯕ ꯉꯝꯕ꯭ꯔꯣ ꯅꯆꯥꯅꯨꯄꯥꯒꯤ ꯁꯦꯜ ꯊꯥꯕ ꯍꯣꯠꯅꯕꯗ ꯀꯣꯛꯁꯤ ꯀꯌꯥꯝ ꯁꯥꯔꯦ ꯃꯣꯏ ꯄꯥꯕꯨꯡꯁꯨꯅꯦ ꯈꯔꯗꯤ ꯈꯟꯊꯕꯤꯌꯣ ꯅꯆꯥꯅꯨꯄꯥꯅꯅꯦ ꯃꯄꯥꯟꯗ ꯂꯩꯔꯕꯅꯤ ꯍꯥꯏꯗꯅ ꯊꯥꯔꯛꯎ ꯍꯥꯏꯕꯗꯒꯤ ꯍꯦꯟꯅ ꯊꯥꯖꯤꯜꯂꯤꯗꯣ ꯍꯌꯦꯡ ꯑꯉꯥꯡꯗꯨꯅ ꯑꯐꯕ ꯑꯣꯏꯗ꯭ꯔꯕ ꯀꯥꯟꯗ ꯃꯃꯥꯅꯦꯗꯅ ꯑꯩꯉꯣꯟꯗ ꯇꯥꯏꯅꯕꯒꯗꯤ ꯌꯥꯔꯣꯏꯀꯣ ꯏꯆꯥꯗꯨ ꯑꯉꯥꯡ ꯅꯠꯇ꯭ꯔꯕꯅꯤꯅꯦ ꯄꯥꯈꯪ ꯐꯥꯔꯕꯅꯤꯅꯦ ꯃꯄꯥꯟꯗ ꯂꯩꯕ ꯍꯥꯏꯕꯁꯤꯗꯤꯅꯦ ꯁꯦꯜꯒꯤ ꯃꯊꯧ ꯉꯥꯛꯇꯅꯤ ꯏꯁꯤꯡ ꯐꯥꯎ ꯂꯩꯔ ꯊꯛꯏꯝꯅꯤꯅꯦ ꯃꯁꯤꯗꯤ ꯀꯔꯤꯝꯇ ꯈꯪꯁꯨ ꯈꯪꯗꯅ ꯑꯩꯅ ꯇꯧꯕꯗ ꯄꯉꯥꯡꯗ ꯉꯥꯡꯉꯤꯅꯦ ꯐꯩꯌꯦ ꯅꯆꯥꯗꯨꯅ ꯍꯌꯦꯡ ꯐꯠꯇꯕ ꯑꯣꯏꯔꯕ ꯀꯥꯟꯗ ꯃꯃꯥꯅꯦꯗꯅ ꯑꯩꯉꯣꯟꯗ ꯇꯥꯏꯅꯕꯗꯤ ꯌꯥꯔꯣꯏꯌꯦ ꯑꯩꯁꯤ ꯈꯨꯝꯐꯝ ꯑꯃ ꯐꯥꯎ ꯍꯦꯛ ꯂꯩꯍꯟꯗꯦꯗ ꯍꯩ ꯉꯥꯡ ꯂꯩꯔꯅꯨ ꯆꯦꯡ ꯈꯩꯔꯤꯗꯣ ꯂꯣꯏꯁꯜꯂꯨ ꯑꯋꯥꯡ ꯂꯩꯀꯥꯏꯒꯤꯅꯦ ꯑꯃꯨ ꯍꯣꯏꯗꯒꯤꯅꯦ ꯃꯊꯣꯏ ꯂꯧꯎ ꯆꯣ ꯃꯊꯣꯏ ꯂꯧꯔꯝꯗꯥꯏ ꯀꯥꯟꯗꯗꯤꯅꯦ ꯑꯩꯉꯣꯟꯗꯅꯦ ꯊꯥꯈ꯭ꯔ ꯄꯣꯠꯅꯤ ꯁꯨꯡꯌꯥ ꯌꯥꯔꯣꯏ ꯍꯥꯏꯔꯤꯁꯤꯅꯤ ꯀꯩꯅꯣ ꯁꯤꯒ ꯄꯨꯔꯤꯁꯦ ꯍꯥ ꯆꯦꯡꯕꯨ ꯁꯤꯒ ꯄꯨꯔꯛꯄ꯭ꯔꯣ ꯍꯥ ꯁꯤꯒ ꯄꯨꯔꯛꯄ꯭ꯔꯣ ꯍꯣꯏꯅꯦ ꯏꯕꯨꯡꯉꯣ ꯅꯨꯡꯉꯥꯏꯕꯅꯦ ꯄꯥꯛꯅ ꯇꯧꯁꯜꯂꯛꯀꯅꯤ ꯅꯨꯄꯤ ꯊꯤꯗ꯭ꯔꯤꯉꯩꯗ ꯑꯗꯨꯃꯥꯏꯅ ꯇꯧꯕꯗꯣ ꯅꯨꯡꯉꯥꯏꯇ꯭ꯔꯣ ꯍꯣꯏ ꯃꯁꯤ ꯑꯉꯥꯡꯁꯤꯃ ꯃꯤꯀꯞ ꯊꯣꯛꯂꯛꯄꯗ ꯆꯥꯂꯤꯃꯣ ꯍꯣꯏ ꯅꯣꯏꯗꯤ ꯄꯥꯈꯪꯕꯨ ꯑꯣꯏꯔꯤ ꯅꯨꯄꯤ ꯊꯤꯔꯗꯤ ꯐꯖꯔꯅꯤ ꯏꯁꯟ ꯏꯁꯤꯡ ꯒ꯭ꯂꯥꯁ ꯑꯝꯇ ꯄꯨꯊꯣꯔꯛꯑꯣ ꯍꯦ ꯑꯩꯅ ꯄꯨꯔꯛꯄꯁꯤ ꯎꯕꯗ ꯊꯛꯅꯤꯡꯉꯤ ꯑꯣꯏꯔꯝꯅꯤꯅꯦ
ꯀꯤꯠꯆꯟꯗ ꯍꯥꯏꯗ꯭ꯔꯁꯨ ꯁꯤꯗꯩ ꯊꯧꯍꯧꯔꯣ. ꯌꯥꯅꯤꯗ. ꯅꯪꯅ ꯋꯥꯅ ꯁꯣꯛꯎꯗ. ꯅꯪꯕꯨ ꯁꯅꯥꯕꯨꯟꯁꯤꯃ ꯂꯣꯏ ꯊꯛꯉꯝꯖꯒꯗ꯭ꯔꯣ? ꯑꯗꯨꯏ ꯋꯥ ꯅꯠꯇꯦꯗ. ꯌꯥꯅꯤꯗ. ꯅꯥꯎꯆꯧ! 이심 ꯊꯛ게 하이브로! 아말라야, 쪼로. 이거 이거. 쪼로. 아말라야, 쪼로. 낭지도 낭심아 너, 마음대 아이고 레이고. 낭디 아드다니 부모 누빠디 톡디 톡다나 ꯅꯪ ꯉꯔꯥꯡꯒꯤꯗꯣ ꯁꯤꯟꯃꯤꯁꯤꯡꯅ ꯁꯦꯜ ꯍꯥꯏꯔꯤ ꯈꯨꯠꯁꯨꯃꯟ ꯈꯔ ꯄꯤꯊꯣꯛꯈꯤꯅꯕ ꯇꯧꯁꯤ ꯍꯥꯏꯕ ꯅꯠꯇ꯭ꯔꯣ? ꯍꯣꯏ ꯇꯥꯃꯣ. ꯍꯣꯏ ꯄꯤꯊꯣꯛꯈꯤꯁꯤ. ꯑꯗꯣ ꯑꯩ ꯉꯁꯤꯗꯤ ꯂꯨꯄꯥ 50,000가 하나 여러하시. 시 하나 빠이홀고. 타모, 50,000두나디 꼬나도 만디보. 오, 루파 50,000두나 꼬나드라디. 어와트 신품두디 아예 행시 접사나 보라게. 고. 타모, 이샤노 바도보 수디 돌아브라. 아, 톨레. 다 홈놈 줄래. 농부터 세권지대가 쳤다나 타바인 강매암 제 영실로이시 야다. 아이는 앙입니. 타모, 많이 트레이닝두디 로이라 없는죠. 로이레다. 난 경해더니. ꯍꯧꯖꯤꯛꯀꯤ ꯃꯇꯝꯁꯤꯗ ꯕꯦꯡꯒ꯭ꯂꯣꯔꯗ ꯏꯟꯖꯤꯅꯤꯌꯥꯔꯤꯡ ꯇꯝꯍꯟꯕ ꯍꯥꯏꯕꯁꯦ ꯁꯦꯜ ꯑꯣꯈꯥꯛ ꯌꯥꯝꯅ ꯆꯪꯏꯕꯣ. ꯑꯗꯨꯕꯨ ꯃꯅꯤꯄꯨꯔ ꯌꯧꯔꯒꯗꯤ ꯁꯦꯜ ꯌꯥꯎꯗ꯭ꯔꯗꯤ ꯊꯕꯛ ꯇꯧꯕ ꯌꯥꯗꯦꯗꯣ. 수미 타모, 아시아무니. 아드니 타모, 아이 소ꯉꯥꯡ ꯌꯥꯝꯅ ꯁꯦꯝꯕꯗ ꯄꯩꯁꯥ ꯌꯥꯝ ꯆꯪꯉꯦ. ꯑꯗꯨꯅꯤ ꯍꯧꯖꯤꯛꯀꯤ ꯃꯇꯝꯗ ꯁꯦꯜ ꯌꯥꯎꯗ꯭ꯔꯕꯗꯤ ꯁꯨꯡꯌꯥ ꯌꯥꯗꯕꯅꯤ. ꯂꯥꯛꯑꯣ ꯑꯩ ꯁꯦꯜ ꯁꯤꯟꯅꯒꯦ. ꯐꯝꯃꯨ. ꯑꯩꯅ ꯉꯁꯥꯏꯅ ꯂꯣꯏꯅ ꯊꯤꯗꯣꯛꯑꯒ ꯊꯝꯃꯕꯅꯤ. ꯁꯦ. 와라가네. 앵원데 히타 투나 피르게. ꯍꯣꯏ ꯇꯥꯃꯣ. ꯋꯥꯠꯂꯒꯁꯨ ꯇꯥꯃꯣ ꯑꯩ ꯐꯣꯟ ꯍꯦꯛꯇ ꯇꯧꯖꯔꯒꯦ. ꯑꯩ ꯊꯨꯅꯃꯛ ꯍꯌꯦꯡꯁꯤ ꯏꯆꯥꯅꯨꯄꯥꯗꯨ ꯊꯥꯔꯛꯑꯒ ꯅꯪꯒꯤ ꯁꯦꯟꯐꯝꯁꯦ ꯑꯩ ꯌꯥꯅꯕ ꯁꯤꯜꯂꯒꯦ. ꯁꯦꯟꯐꯝꯁꯦ ꯑꯃꯨꯛꯇ ꯑꯩ ꯏꯁꯟꯈꯤꯒꯦꯀꯣ. 이션비로. ꯑꯗꯨꯗꯤ ꯑꯩꯁꯨ ꯉꯜꯂꯤꯉꯩꯁꯤꯗ ꯉꯁꯤꯗꯤ ꯂꯝꯁꯤꯁꯨ ꯊꯥꯞꯄꯅꯤ나 ꯆꯠꯂꯒꯦꯀꯣ. ꯍꯣꯏ. ꯅꯪꯅꯅꯦ ꯄꯨꯝꯅꯃꯛꯁꯤ ꯌꯥꯅꯕ ꯄꯨꯝꯅꯃꯛꯁꯦ ꯐꯅꯕ ꯁꯤꯜꯂꯨ. 아니 타모, 와라가수 아이 폰 해서 ꯍꯣꯏ ꯍꯣꯏ. 이젠 나트라 미가 리소크레. 그리고 안강 쳐 찌르 해. 쇼프라. 까마인 털이로 이제 쇼프라. 비마. 쇼프라 비마. 쇼이래. 매야 쇼이래. 나도 매야. 버분이네. 싸우봐. 나, 너희 저번이다. 따서 그냥 내내 저기 동네 동수에 그냥 내내 동네 줘. 하나 눈에는 뭐 그냥 미안해 나게 돼. 따서 미 시다바. 라 라. 붕어. 상가지라. 바봉. 낭보시 몇 개도 바보. 몰라 보네. 아쿠이 바봉나 마야미 고시면 딜로쇼네 라프네. 하이리시 뭐 붕어. 이붕어 낭보 까나노네. 아이 제걸 못 부지기만 살아파니 바봉. 뻥촉촉보수 나대다나 비마사세. 하나 강우다버니나 붕어 낭 샤오봐야 되고. 차우디데 바봉. 아이 란 기분이 바봉. 짜시 라오 짜시. 자자 나 코시 라오 해. 라. 상가지라. 라오 자슬라. 이자사 이탄다 잡아서 누가 있대. 나 거기 마마. 사미나 씨네. 살을 범비우 마마. 마마, 그게 여기 있네. 뚜. 이영호. 자라시. 자사. 우르세. 너희도 하우도 말해, 마마. 나천 누피나 가리부 통에 이노칸. 마마, 마마게 로고 코이바 도토이두보 그이기노. 마마디네. ahal usilaglabanina. Nakoydong akan mathabag subadi ngamsilagtredo ngayong laga mamadi pesa talagyan khalaglaba. Aduna hena farene mama. Nasan nupi ama khaglayse. Magi awong on kitang tambidom na bakhan bada mamadi ahinga che tumma yadrabni bunga. Magi mathaw bangamse asimadang losinbiramge khallewini. Aduna ne tadrabu putsi haibado mama se oirabanine.
ꯅꯅꯥꯎ ꯑꯃ ꯂꯩꯔꯤꯕꯁꯤꯗꯤ ꯅꯨꯄꯥꯅꯤꯗꯤ ꯃꯥꯅ ꯊꯣꯛꯄ ꯃꯔꯥꯏ ꯇꯧꯖꯍꯧꯔꯅꯤ ꯃꯥꯒꯤꯗꯤ ꯑꯩ ꯀꯌꯥ ꯋꯥꯗꯦ ꯆꯧꯕ ꯑꯥꯗ ꯏꯆꯤꯟꯒ ꯂꯥꯛꯃꯤꯟꯅꯔꯤꯕ ꯑꯅꯤꯁꯤ ꯀꯅꯥꯅꯣ ꯈꯪꯗꯦ ꯑꯁꯤ ꯃꯁꯛꯁꯨ ꯑꯝꯇ ꯎꯗꯅ ꯇꯥꯂꯣꯌꯥ ꯇꯥꯂꯣꯌꯥ ꯑꯩꯈꯣꯏ ꯇꯥꯆꯧꯗꯤ ꯅꯣꯏ ꯇꯥꯆꯧꯗꯣ ꯃꯦꯅꯦꯖꯔꯒ ꯊꯕꯛ ꯑꯃ ꯇꯧꯍꯧꯕꯅꯦ ꯑꯗꯨꯗꯤ ꯇꯥꯆꯧꯒꯤ ꯆꯥꯛ ꯊꯅꯝꯃꯒꯦ ꯑꯩ ꯆꯠꯂꯒꯦ ꯍꯣꯏ ꯃꯃꯤꯠꯁꯤ ꯀꯌꯥꯗ ꯉꯥꯎꯔꯤꯅꯣ ꯌꯦꯡꯉꯨꯅꯤ ꯆꯥꯛꯀꯗꯤ ꯆꯥꯒꯅꯤꯁꯨ ꯈꯪꯗ꯭ꯔꯦ ꯍꯧꯖꯤꯛ ꯅꯨꯄꯥꯗꯨꯕꯨ ꯀꯅꯥꯅꯣ ꯑꯁ ꯌꯥꯔꯦꯍꯦ ꯑꯩꯈꯣꯏ ꯇꯥꯂꯣꯌꯥꯅꯦ ꯑꯣ ꯅꯣꯏ ꯇꯥꯂꯣꯌꯥꯅꯦꯕ ꯇꯦꯃꯥ ꯁꯦꯡꯗꯣꯛꯄꯤꯁꯦ ꯍꯣꯏ ꯆꯥꯎꯕ ꯑꯃ ꯁꯨꯅꯤꯡꯗꯕ ꯅꯨꯄꯥ ꯊꯕꯛꯇꯨ ꯈꯔ ꯁꯨꯅꯦ ꯆꯦꯛꯇꯣ ꯈꯒ ꯌꯥꯝ ꯍꯥꯞꯄꯕꯨ ꯀꯩꯗꯧꯒꯦ ꯍꯥ ꯑꯅꯤ ꯑꯍꯨꯝ ꯈ ꯍꯥꯞꯄ ꯂꯩꯁꯤ ꯀꯩꯒꯤꯅꯣꯕ ꯈꯒ ꯌꯥꯝ ꯍꯥꯞꯄꯣ ꯇꯦꯃꯥ ꯋꯥ ꯌꯥꯝ ꯉꯥꯡꯉꯤꯀꯣ ꯄꯥꯛꯅ ꯇꯧꯁꯤꯜꯂꯛꯀꯅꯤ ꯅꯪꯁꯨꯅꯦ ꯅꯥꯞ ꯆꯥꯗꯦ ꯆꯠꯂꯣ ꯆꯠꯂꯣ ꯄꯨꯔꯛꯑꯣ ꯑꯥꯗꯒꯤ ꯈꯖꯤꯛꯇꯪ ꯄꯨꯔꯛꯑꯣ ꯋꯥꯅꯤ ꯃꯨꯛꯆꯧ ꯊꯕꯛ ꯇꯧꯁꯤꯜꯂꯨꯀꯣ ꯑꯦ ꯂꯣꯌꯥ ꯍꯟꯗꯛꯇꯤ ꯊꯜꯍꯜꯂꯧꯀꯣ ꯍꯣꯏ ꯍꯣꯏ ꯏꯅꯝꯃ ꯁꯦ ꯑꯩꯈꯣꯏ ꯇꯥꯆꯧꯒꯤ ꯆꯥꯛꯅꯤ ꯏꯆꯟ ꯀꯩꯅꯣꯝꯇ ꯍꯥꯏꯒꯦ ꯂꯥꯎꯅꯦ ꯀꯩꯅꯣ ꯇꯥꯆꯧꯕ ꯏꯆꯟ ꯅꯪꯒꯤ ꯅꯃꯥꯟꯅꯕꯤꯗꯨꯕꯨ ꯀꯩ ꯃꯃꯤꯡ ꯍꯥꯏꯕ ꯇꯝꯐꯥ ꯍꯥꯏꯕꯅꯦ ꯑꯗꯣ ꯃꯥꯒꯤ ꯃꯤꯒ ꯂꯩꯈ꯭ꯔꯖꯥꯠꯂꯣ ꯂꯩꯇꯦ ꯏꯕꯨꯡꯉꯣ ꯑꯗꯨꯗꯤ ꯍꯥꯏꯅꯕꯤꯒꯦ ꯃꯥꯅꯁꯨ ꯌꯥꯝ ꯂꯨꯅ ꯈꯟꯖꯕꯅꯤ ꯑꯁꯦꯡꯕꯩꯔꯣ ꯑꯗꯨꯗꯤ ꯏꯆꯟ ꯁꯣꯏꯕ ꯌꯥꯗ꯭ꯔꯦꯀꯣ ꯁꯣꯏꯕ ꯌꯥꯗ꯭ꯔꯦꯀꯣ ꯑꯁ ꯁꯣꯏꯔꯣꯏ ꯍꯥꯏꯕꯅꯦ ꯑꯗꯣ ꯁꯣꯏꯗꯤ ꯁꯣꯏꯍꯜꯂꯛꯀꯅꯨꯀꯣ ꯁꯣꯏꯔꯣꯏ ꯍꯥꯏꯕ ꯁꯣꯏꯗꯤ ꯁꯣꯏꯍꯜꯂꯛꯀꯅꯨꯀꯣ ꯁꯟ ꯉꯥꯏꯈꯣ ꯀꯩꯅꯣ ꯇꯥꯂꯣꯌꯥ ꯅꯪꯒꯤ ꯅꯃꯥꯟꯅꯕꯤ ꯉꯍꯥꯟꯒꯤ ꯈꯨꯅꯧꯒꯤꯗꯣ ꯀꯔꯤ ꯃꯃꯤꯡ ꯑꯕ ꯍꯣꯏꯅꯦ ꯁꯅꯥꯇꯣꯝꯕꯤ ꯍꯥꯏꯕꯅꯦ ꯍꯣꯏ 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 ꯑꯗꯨ ꯀꯩꯗꯧꯔꯒꯦ ꯑꯗꯣ ꯃꯥꯒꯤ ꯃꯤ ꯂꯩꯈ꯭ꯔꯕꯣ ꯃꯤꯕꯨꯗꯤ ꯂꯩꯇꯤꯌꯦ ꯑꯁ ꯑꯗꯣ ꯅꯅꯝ ꯑꯣꯏꯕ ꯌꯥꯒꯗ꯭ꯔꯣ ꯑꯩꯈꯣꯏ ꯇꯥꯆꯧꯒꯤꯔꯣ ꯑꯁ ꯑꯩꯒꯤ ꯍꯥꯏꯖꯕꯅꯦ ꯀꯩꯅꯣꯅꯦ ꯑꯗꯨꯕꯨꯗꯤ ꯃꯥꯅꯁꯨ ꯅꯍꯥꯟ ꯍꯥꯏꯔꯛꯑꯕꯅꯦ ꯑꯁꯦꯡꯕꯩꯔꯣ ꯑꯁꯦꯡꯕꯩꯅꯦ ꯑꯗꯣ ꯃꯥ ꯎꯅꯅꯕ ꯑꯃꯨꯛꯇ ꯁꯤꯟꯕꯤꯒꯦꯔꯣ ꯁꯤꯟꯕꯤꯒꯦ ꯏꯕꯨꯡꯉꯣ ꯑꯗꯣ ꯅꯣꯏꯒꯤ ꯍꯧꯅꯕꯤ ꯏꯃꯣꯟ ꯑꯣꯜꯂꯒ ꯆꯠꯄꯗꯣ ꯑꯗꯨꯗꯤ ꯇꯧꯅꯨꯀꯣ ꯏꯕꯨꯡꯅꯤ ꯀꯥꯏꯅ ꯏꯀꯥꯏꯖꯩ ꯌꯥꯝ ꯅꯥꯟꯅ ꯆꯠꯀꯦꯕ ꯅꯣꯏ ꯅꯃꯥꯟꯅꯕꯤꯗꯨꯅ ꯀꯦꯅꯕ ꯆꯠꯀꯦꯕ ꯍꯣꯏ ꯑꯉꯥꯡꯅꯤꯅ ꯃꯊꯛꯀꯤ ꯑꯍꯟ ꯌꯥꯎꯔꯤꯁꯨ ꯈꯪꯗꯦ ꯅꯈꯣꯏ ꯈꯣꯠꯆꯣ ꯑꯉꯥꯡ ꯑꯣꯏꯖꯔꯁꯨꯅꯦ ꯀ꯭ꯂꯥꯁꯇꯤ ꯑꯩꯅ ꯍꯦꯜꯂꯦ ꯅꯣꯏ ꯋꯥꯔꯤꯗꯣ ꯌꯥꯔꯦ ꯌꯥꯝ ꯇꯥꯅꯤꯡꯗ꯭ꯔꯦ ꯑꯁꯤꯁꯨꯕ ꯂꯩꯀꯥꯏ ꯅꯨꯄꯤꯗ ꯅꯨꯡꯁꯤ ꯍꯥꯏꯕꯁꯦ ꯐꯣꯡꯗꯣꯛꯄ ꯀꯤꯕ꯭ꯔꯥ ꯀꯩꯅꯣ ꯈꯪꯗꯦ ꯃꯁꯦ ꯅꯨꯄꯥ ꯌꯥꯝ ꯊꯣꯛꯇꯕꯅꯤ ꯂꯩꯀꯥꯏꯒꯤ ꯂꯩꯁꯥꯕꯤꯗ ꯅꯨꯡꯁꯤꯕ ꯐꯣꯡꯗꯣꯛꯄ ꯊꯅꯥꯅ ꯐꯥꯕ꯭ꯔꯣ ꯑꯁ ꯂꯣꯏꯔꯦ ꯍꯣ ꯅꯣꯏ ꯑꯍꯨꯝꯅꯦ ꯌꯥꯛꯇꯅ ꯂꯩꯀꯣ ꯃꯁꯤꯀꯣ ꯉꯥꯏꯈꯣ ꯁꯦ ꯃꯉꯣꯟꯗ ꯊꯣꯝꯗꯣꯏ ꯁꯔꯛꯄꯗꯅꯦ ꯏꯁꯤꯡꯗ ꯊꯧꯏ ꯑꯣ ꯑꯌꯥꯛꯄ ꯑꯍꯨꯝ ꯑꯌꯥꯛꯄ ꯀꯥꯏꯅ ꯃꯁꯤ ꯀꯥꯎꯗꯅ ꯍꯥꯏ ꯇꯥꯕ ꯅꯨꯄꯤ ꯊꯤꯗꯗꯤ ꯍꯦ ꯍꯩꯃꯥ ꯄꯥꯈꯪꯁꯥ ꯇꯦꯃꯥ ꯀꯩ ꯋꯥꯔꯤꯅꯣ ꯅꯈꯣꯏꯅ ꯁꯥꯏꯗꯣ ꯍꯥ
소원은 강네. Papalang papalang ada sik mayam paise. Nami to udra. Lak timi mathun je adom lum dana laye ba. Lak ko ne he. Hoy lai ke Nui tro. nupi am ting ba na. Long. Chasilo eh. Mapanin taurisina. Masagi ni bo hairadi nangna sanabaga amatta yaponte. Mapalam da leba angang dabu. Minya thar u haibagi. Hina thajalinya. Masani na hayeng patanung da thola adi. Mama ni dra ingon da taina dori. Hey, Sana. Kay Sana. dawagi. Adu hatu Hey. dubo. Nasa ano pa do? Di tungarani na paula inya. Karino niya. Asing bagi ya. Angang iruja mai thajana ba niya? Isinga dong ta san. Hoy. Tanggal luragi. Ngai ko. Kay dawragi. Nasa ano pa do halaga niya? Swai gi mamana ba singdu tina halaga niya? Amaga punarui. Madu tawan ba yaroi ko? Nasa nupado ay na haiba buya gadro. Mana hek lak pagane thoa bam tawra dawrimni. Swai gi ne haining de mayan do pusilla agane. Ta agane jau sara dawrimni. Hapan mitana ne. Amatte ta lak taba. Pumna magse ay na yaroi. Mapana naw sauhan bani. Masima. Na yaroi ko. Masi yang masi. Masibu. Kalmai na ngang na daw nun. Hey, nang lai da na. Tabra, hey, Sana. Tare. Nacha nu pa lai hai ba. Tu, lai. Hay na. Hay. Ngai ko may yung tawa kige. 고마스나 봐. 타이밍 있잖아. 미시 좀 떠올려 일단. Hay. 형님이. 야래 씨. Ngai ko mi. Ngai da. Tao hay da bani mi. 야래 씨. Hay, ngai ko. Si ka loi. Chang. Moi babua. Nga masam da ying biyo isa lak pagi. Noi hainagadabado hainaro. Aige ta ngairamagi. Kari haigada ba leige. Nupani kaina nongmata aina unaba laktri phaw akhoi thunga meyada lakpote ne. Nongmata ina se konsta lahudabda. Akhui mung sarai hele abase. Khangi natra. Andubudi aisu khange. Ado hantaki kisna jaramada thano thamban hekpa pata chaluse. Ado nangbu hi hon bai brane. Ama hida. Adudi ayamu changage ko. Lona tumin yang liba sak hen binang bukanano Lona tumin yang liba sak hen binang bukanano nang buruba mikup sida nang buruba mikup sida Karibu hai sige na famda Lona tumin yang liba sak hen binang bukanano
ꯊꯥꯖꯗꯦ O nangna imangda leplabase Tazagi mai tongum ning tijare Yang bada sumhat le thamoy se Yang bada sumhat le thamoy se ꯑꯁꯦꯡꯕꯅꯤ ꯀꯣ Lairai baki lairen bina helam lo Lona tumin yang liba Sak hen binang bu kanano Petang taurak pacin balduna Faja bagi magun hengat lakle ꯊꯥꯒꯠꯃꯜꯂꯦ ꯀꯣ ꯇꯥꯔꯛꯑꯗꯤ ꯌꯥꯔꯣꯏ ꯀꯣ No petang taurak pacin balduna Faja bagi magun hengat lakle ꯑꯁ ꯅꯪꯁꯤꯃ Auba kaya busum hatle Auba kaya busum hatle ꯑꯁ ꯍꯟꯗꯣꯛꯎꯕ Ngau halle ay busu nangonda Lona tumin yang liba Sak hendi nang bukanano Lona tumin yang liba Sak hendi nang bukanano Nang buuruba mikupsida Nang buuruba mikupsida Karibu hai sige na famda Karibu hai sige na famda Karibu hai sige na famda Hello. 준비. 왜 라이나 민도? 나코. 지금 너도 좀나 저거. 아두기 핵 나간기라 믿어. 아두다네. 아코일라 미면 반스도 파망아 아니고. 빨리 나올라. 무서. 마루게 야루게. ꯐꯖꯅ ꯆꯥꯏꯌꯦ ꯁꯤꯁꯨ 징케 알라이 아니시래요. 에이 또. 하이. ꯍꯣꯏ ꯁꯤꯗꯅꯦ 하이. 세 근호. 시디 아호 몸 싸지드나. ꯌꯥꯏꯌꯦ 마담 그라 아호 시들레 도시게나. ꯌꯥꯏꯅꯦ ꯂꯩꯊꯣꯛꯁꯤ ꯍꯥꯏꯔꯝꯅꯤ ꯀꯩꯅꯣ 아두디 쌍시드나. ꯂꯥꯛꯑꯣ ꯂꯥꯛꯑꯣ ꯆꯪꯉꯁꯤ ꯂꯥꯛꯑꯣ ꯇꯥꯎ ꯑꯆꯧꯕꯗꯨ ꯂꯥꯛꯑꯗꯤ ꯀꯃꯥꯏꯅ ꯇꯧꯗꯣꯏꯕ ꯆꯥꯎꯕꯩ ꯕꯥꯕꯨ ꯂꯥꯛꯅꯤꯡ ꯂꯥꯛꯁꯅꯨ ꯀꯩꯅꯣ ꯃꯥ ꯂꯥꯛꯑꯒ ꯑꯩꯅ ꯐꯥꯔ ꯄꯨꯈ꯭ꯔ ꯂꯣꯏꯔꯦ ꯀꯩꯅꯣ ꯀꯩꯝ ꯈꯜꯂꯨꯅꯨ ꯇꯥꯎ ꯑꯥꯂꯁꯤꯗꯤ ꯍꯩꯃꯥ ꯑꯥꯏ ꯀꯩꯅꯣ ꯃꯥꯅ ꯃꯌꯨꯝ ꯄꯥꯏꯔꯛꯏꯁꯤꯕꯣ ꯑꯁ ꯑꯍꯥꯟꯕ ꯎꯅꯕꯁꯤꯗ ꯈꯨꯗꯣꯡꯄꯣꯠ ꯑꯃ ꯄꯤꯗꯧ ꯃꯥꯜꯂꯤꯀꯣ ꯇꯥꯆꯣ ꯀꯌꯥꯝ ꯀꯨꯏꯔꯒꯦ ꯀꯨꯏꯗ꯭ꯔꯤ ꯉꯥꯛꯇꯤ ꯑꯣꯏꯔꯦ ꯇꯥꯆꯣ ꯀꯩ ꯍꯤꯟꯖꯥꯡ ꯆꯥꯔꯛꯀꯦ ꯑꯩꯈꯣꯏ ꯏꯆꯟ ꯏꯔꯣꯜꯂꯝꯃꯤ ꯃꯣꯔꯣꯛ ꯁꯥꯕꯗꯪ ꯉꯥꯎꯖꯥꯠꯅꯤ ꯑꯩ ꯁꯤꯡꯖꯨ ꯇꯣꯜꯂꯛꯀꯦ ꯆꯥꯁꯦ ꯃꯣꯔꯣꯛ ꯁꯥꯟꯒꯅꯨꯀꯣ ꯁꯥꯗꯦꯍꯦ ꯑꯩꯗꯤ ꯃꯣꯔꯣꯛ ꯆꯥꯗꯦ ꯀꯩꯗꯧꯋꯦꯒꯦ ꯃꯣꯛ ꯁꯥꯍꯜꯂꯁꯨ ꯌꯥꯏꯗ ꯍꯥꯎꯅꯤꯍꯦ
또 나이감들다. 왜? 그이런 애 라이도 뭐? 세 자르세. 무슨 아이 고미, 땀좀 쏘미. 무슨 아이 고미, 땀좀 쏘미. 다죠? 모록 사라보. 사오야. 자이로 잡아가. 어떻게 잡아가? 잘해. 사르르게노. 답사데 사다바. 아, 사도비야. 그래 얌 자살로 하이바. 리빠디 해나 사바니. 난 싱어프라. 이싱디 그만 뿌럭두노. 아이고, 너희 군기 이싱 들어 붙기 갈래. 아무망다. 아이고, 이싱 더우게. 게노. 이싱 더우게. 잘래. 다저우세 모록 얌 사그라 말리. 아도 난디 사드로. 아이부디 카카사이. 또, 그 있잖아. 나오는 분께를 라고 할게. 뿡 아홉 카이다 하이레. 아두가 그러게. 아직 땡나 털레바. 그 빠붕 레이버두다. 저톡 야다 더우니. 마통다디 cepcana 털로고. 매마, 그이는 이꼭 들어봐. 이보기 나한 독tor ꯆꯠꯂꯨꯕꯗꯣ hidak ꯂꯩꯅꯕ ꯂꯨꯄꯥ 1,000 ꯆꯪꯅꯤ ꯍꯥꯏꯌꯦ. ꯏꯅꯦ ꯇꯣꯝꯕꯤꯒꯤ ꯆꯦꯡ ꯁꯨꯠꯂꯨꯕꯩ ꯄꯩꯁꯥꯁꯨ ꯋꯥꯠꯂꯤ. ꯃꯔꯨꯞꯀꯤ ꯂꯨꯄꯥ 500 ꯑꯃꯁꯨ ꯍꯨꯜꯂꯝꯗ꯭ꯔꯤ. ꯐꯔꯦ, ꯃꯔꯨꯞꯀꯤ ꯄꯩꯁꯥ ꯂꯨꯄꯥ 500ꯗꯨꯒ ꯏꯅꯦ ꯇꯣꯝꯕꯤꯒꯤ ꯆꯦꯡ ꯁꯨꯜ ꯄꯩꯁꯥꯗꯣ ꯑꯗꯨꯒꯗꯤ ꯀꯣꯟꯅꯔꯅꯤ. ꯑꯕꯣꯛꯀꯤ ꯍꯤꯗꯥꯛꯇꯨꯃꯗꯤ ꯉꯁꯤ 5 ꯇꯥꯅꯤ ꯂꯩꯔꯦ.
เฮ้ยกะรีเตาเรนั่งนำหาทัวไล่บสินะ 제제나 마루키 셴도 삐로에 마룩 사나오 도래 เอ๊ะ 아이 뿌려로 이제 사나도 믿어 삐그라네 아이 잘래 ไอ้คู่กระดมตาให้โอเค 아이 갱게 야르로예 เอ๊ะ มาจีปะคึงสิดี 세 달로야도 우암 하이닝만 아이는 탱은에 나 하일럭더라 봐 气昂西的过海楼呀着， 마루 묵낭드디야 啊对不对准备，你写多少？人老还有个，老吃了。 친구도 많이 빼 bro 낭디가 많이 나게 하 싸움 하자 랑 있어 เจ้าบ้า 마마 เซ่นั่งกี่ซักปวดอะไรนี่ 호이 마마 아이 디사 보래 아도디 쿠사함도가 사로슬로 에 로셀 싸우지 ตาเลยอะ 하오 ไอ้คุยตาสกดีอุดีกระดุมสักครั้งเก 너다 속도 매니저가 타바 맞다 호보네 통나니다 ตาเลยอะ อะ ฉันน่าตัวมีแล้วหูบันนี่ 그래 되노 เกตเลยหูบันนี่ โอ้ วันนี้แค่ฉันนี่มาเลย 아 อัมต้องนูบิรุสุ 서르게 เอ๊ะจัดชิลาโอเฮ 그냥 굴게 라고 그냥 굴게 오빠 นุปานี่ไก่เนกะไอ้เนกะทับสุพมเดลากะอุนาสิไฮดอุนาบกะลาปเตเนี่ย 타박내 야다는 또 보니까 들어오게 เอ๊ะนั่งดีไก่ทับสุดนะซาทงบรอกวนเพงบรอกพี่สุบรอก 짝부디 이마가 나오는 좀 통이 아이디 짝통 줘 있더나 ให้ตะบดออัมตะยารอยตำกะดะบะ 누가 많이 드노메 เฮบุดัวตำบะไก่ตะบะไก่เลยแกอัสไก่นุปานะคังแกอะไรฟังมานะให้ยังไวเลยมินระกันดะมาตั้งน้ำมันตำในยาดะนะทงไปยาวระดีทำไมต้องดูโน 아드나 토토가 락도니까 이노 คังเงมาชินุปาสิมาอดอกบังเลยนี่กินนี่นุปินให้ไปลอยนั่งเสียต้องเลือกขนมเกาหลีแบบ 그너 하이도 세상 하이로봐 잠깐만 안 해봐 짝짝로게 เอ๊ะจ้าซ่าหรอจ้าหรอนั่งเดียววันตะกี้จ้างเนี่ยรู้ลำเนี่ยอ้าววันนี้เนี่ยซ่าหรอ 짜로게 ซ่าหรอ 짜로게 ซ่าหรอ 짜래 ข้าแต่กับบุกเขียนทุลันฉันน่ะตัวเบียก็ได้รู้แกตาลอยก็มุกชิกนั่นนี่หรอน่าจะดีกันอีกอัสจะได้สิหรอ 아코이 홈나가 델리다 판바시디에바 라이트라자네 마기에라 파샤와 팔라이테 시기에라 몽곤데 힌비자니 징크해 그이노 너희 건강시디에 레랑 파자파자비 얌 찰리나 เจ๊นั่งเก๋ๆฟีจารีแกสักสิ่งสิก็ตัวนี้เชียวจะสิหรอ 눅시동네 눅시비 거게 눅시비 ก็ต้อง แม่ แก งงานมิลิปิเชกันนะ 아씨고 강답래 어와리 까기 토이비기만 찰도니까요 아래다 있다 그럼 홀레데 아래다 시기들로 셀러스 라코 또 너는 사이 아도리 영이버 미영도 시버 말다 나띠다 그럼 미 이점 좀 얘기하더라 어이 무슨 테누 난기도 시버메 야르가 영이버 미영도 이 칸도 비는 브로 숨는 숨이 얘기 하더라 어디다 방ang누다 낭보 야래 봐 아이고 나이스 aduga 어디다 방ang이바 오 낭기세 놈디 눅시리네 아코이 다도세 낭기 해비라기고 nangal le mina jai ko nga khula ka dore ai chala 나이코 나이코 디또 세
능디 능시리버니바. 캥이 그렇게 됐어. 아무 그대로게. 이까지 강이 되마. 내 호로. ꯇꯝꯐꯥ ꯀꯩꯅꯣꯝꯇ ꯍꯥꯏꯒꯦꯕ ꯀꯩ ꯍꯥꯏꯒꯦ ꯃꯨꯛꯇ? ꯅꯪꯒꯤ ꯅꯃꯥꯟꯅꯕꯤ ꯏꯆꯟꯁꯦ ꯃꯥꯒꯤ ꯈꯪꯅꯕ ꯃꯤꯒ ꯂꯩꯈ꯭ꯔꯕ ꯂꯩꯇꯦꯗ. ꯑꯩꯅ ꯃꯥꯁꯤ ꯌꯥꯝ ꯅꯨꯡꯁꯤꯕ ꯅꯪ ꯑꯝꯇ ꯌꯥꯅꯕ ꯍꯥꯏꯕꯤꯒꯦꯔꯥ ꯍꯥꯏꯕꯤꯒꯦ. ꯁꯦ, ꯑꯩꯈꯣꯏ ꯇꯥꯆꯧꯒꯤ ꯆꯥꯛꯅꯤ. ꯍꯣꯏ ꯇꯥꯆꯧꯒ ꯆꯥꯃꯤꯟꯅꯔꯣ. ꯆꯥꯃꯤꯟꯅꯔꯦ ꯇꯥꯆꯧ ꯆꯠꯂꯒꯦ. ꯇꯝꯐꯥ, ꯆꯠꯁꯤ ꯂꯥꯎ. ꯑꯁꯨꯛ ꯌꯥꯝꯕꯁꯤꯡꯁꯦ ꯑꯩꯈꯣꯏ ꯃꯔꯤ ꯃꯉꯥꯅ ꯂꯣꯏꯗꯣꯏꯅꯤꯀꯣ ꯏꯇꯥꯎ ꯀꯅꯥ ꯂꯥꯛꯑꯒ ꯈꯥꯏꯕꯤꯒꯦꯁꯤꯕꯣ? ꯑꯩꯈꯣꯏ ꯃꯔꯤ ꯃꯉꯥ ꯅꯠꯇꯅ. ꯍꯣꯏꯅꯦ ꯑꯗꯨꯕꯨꯗꯤ ꯆꯨꯝꯃꯦꯕ ꯑꯩꯈꯣꯏꯅ ꯈꯥꯏꯕ ꯅꯠꯇꯅ ꯅꯨꯡꯁꯥ ꯁꯥꯕꯁꯤꯗꯕ 와비 와니다. पैसा तानेंगदी खरा वाबा तारेना. खरा वाबा. Hey. Hey. Kaino nang mangidubo? Kaino. Nang mangida. Kaino to sibo. Nangi si thadoi laktabe ungiro. Moi mama ju nga yokhibdegi chak thilakpudusu thilaktre ujaning ba saktamdo udabiro nang ungido ha. Hey. Lekai nu pidu nusiba phongdo pongamdaba. Hey budu. Nang taxi sola to domni. Nang ngamdragana akhoi phongdo piragedana. As yarida. Ai dum phongdok cheke ke dorge. Ai su matang matam saba tanjam ngai. Hey kande. Lekai nu pidu nusiba phongdo pongamdrabadi are mani. Se ai haibirage ba. Ai ko. To se. Noi ani na ai imse samsung ni se kai gino. Hey! Kaino ni. Kari wari na noi saido, ha? Nungai ni ba noi? Ai na awo khudingi adum phamdana le. Thomdat ke le yo ba noi. Mo, thomdure. Tima chomale. Singa rummaga thagarge tawni. Rumma moidada. Tima. Sorry. Matam le manate ba. Supota bane ba. Ai na u khudingi noi na sumai sumata manghal le se kai gino ba. Kana na noi na pamni se. Ta khele ra. Tam phara. Kana no ba. Kari wari no ba. Hoi doi the. Oh, akhoi surage Ai mayam paile. Tima akhoi surage sale. 부산 타워들어. 프리마 싸지가 탁탁탁 했니에다나. Hey! Kaino sino hummangle misina? 난기 어머니가 이센도. 미치대도 몰래를. Masi nungsiba kasu hawrene mase. 아무땅디 테마 하여드나. 까이데는데 아이디 미티엠 소했더니 너니스 강이더니 아이 마빠는 내가 많이 떨어 Nang nupi chen tadi thema haidana. Ni nongmada ahumla bangthai haina ri mini. Chume. Adudi chase. 아도 눈 랑부다네 레기도 hoi. 무슨 파라고 Nangsi akoy bayam thajadabe wara. Mido. Akoy labuda soidana poragisi. Adana ama do ka bha phajata halamuko. Chale. Bye. 바이 Noi ta lo ya se lakani haraga sum la he lakte. Noi ni kai chitiba. Tacho, ichi thadoi hoidagi phanek lawri ni. Tacho, adugam nana kai tuino. Ai lamgai buk tok thoga. Aboki da khar leu ge tawne. Tacho, wam habiura. Kai no hai. Ichi thadoi na ne. Tacho da kai nong khatba malingo. Ai. Masi ngang chiti masi. Phagi daw bune. Chalage, aboki da lai thoro. Hai mama. Nacha nupaga mama na ba mayanga. Mai ka da ngurung tawri sibu. Kai dawri no ni moin tawri sibu. Ho koi ba sakani dai ne. Paisa ka loin lau gram ni.
하이 그다이든 너네 너희는 구이버 잣돌입시봐 아, 군장호도 꼬이르게 떠오네봐. ꯊꯦꯡꯅ ꯍꯜꯂꯛꯀꯅꯨꯀꯣ ꯃꯤꯒ ꯈꯠꯅ ꯆꯩꯅꯕꯒ ꯇꯧꯔꯨꯅꯨꯀꯣ 하이 마기 마마나바 임팔 마사 아니시나 지다 숙구이는 레이토입시부 아다 마마 마바나 바카나라 모이드라냐 โฟนนุ่งตีกีโฟนเดาเป่าเผาในเย่ได้เนี่ยไอ้ค่อยอีสาสูมาค่อยเดาบังเลยมาได้รู้ดีดูดีมาค่อยสู้ไอ้ค่อยอะไรจะสนุกไอ้เดียวกี้ 마탐 파타바시다 미기 마살레 한바시 얌 파타바니고 난 가라 하유 구이는 레이 토카노 오이드나 마빠 마마나 바칼랑고니드나 하유 hala amuba lao kakalo lao se sida famuse 이때마 코이 따이붕어도부. noi tai bungo di imung de lai ki ne kari haige nangbo 이때마 아이 바샤도 카르피 톡저람게나 락. o yaida aingona piramasu yaida 세 시나 셀렙두니 아두가 시나 하이나. 마토이두니. sina mathoi 호이 이때마 kaidobagi inaudagi bu mathoi logdoino se dai mana hallabani ko 호이 이때마 얌 누가이제레 이때마 마토이슈 로비드레 아두디 아이 뭐 용제레게 이때마 yoro hangnada yabro kairo lai kaibo 아 파기네 이때마 nangi ngado haba kanda itai magi asawam thilau ko 호이 아이 쇼이드나 보자레게 이때마 이마. 싫어. 응. 아스, 이거 이마. 쇼크라. 아이 더벅 잘로 봐. 아이 잘래. 아이 잘래. 아, 샤누 파네 따우리시주. 타방 매암세, 사이리 매암세. 시댕 악들로 실라무. 아이 시고 농 악들 요르게 하이비세 야버고 올레데. 아이 노이 따브로. tare 아이 구대가도 아무도 보토로. 세 아이 sida 사이타로 leiresi 떠그네. 이마 사폰 좀 더 필요하바 아이, 난 그라시게 하이노. 바봉 아이 세콘 잡게 떠보네 예, 시권도 아이사게네 붕어. 어씨 까이까네바 할로에 간저 세콘 짜니까 보네 마시디. 아이네 좀 쌀레이를 강고도보 아씨 쌀우라노 할로에 간지다 마시 이마. 마시 디바 아코이 바봉제 세콘데 랑게 놓고 아이 쌀레
ꯅꯪꯅꯦ ꯅꯪꯀꯣ ꯅꯪ ꯃꯣꯏ ꯄꯥꯕꯨꯡ 이자 누파시 나한 막하이디 세콘 뻔바다 텔라이콤비 수람바도 한닥디네 하이나라 말리 마하나네 ngana satpasidi aidi nungai khre hey magine engineer du oidrabasune sikon sidabu chapsana mai puna na purabadi hendok pathung na hingba yarabani ne dum atai lairi moi pabu thikadar joigi machanupi do doctor ne ye akhoi bungo da pi ge haire e aidi imo oijaning khre hey maudo akhoi ga lemina ga do banatine nasa nupa ga lemina ga do banine kari nupi no ne nangba mana pamjaba mana khoida jaba nupi pujaraksanu ko adubu ain harisi phati hairo nupi do doctor ni hoi hoi phajana khanagisi ko 라헤이 나고 낭이 민나 이젠 낭기나 땀파 노예니 마눈다 이젠 낭디 아이 더모이나 티나 칼레 Nơi mà khai cái mesa singi mi am sa do tor kon e ko se le kai ni san la sini na mai de kai dro han to se chat ke taloya ma khai cái mesa sing se mi am se te to pulam de phong se 소장 파워하니까 na mai de kai dro le kai ki na san se da atmai to de kai dro sen ta fa ai tin ke chat chalo chalo masa singi가 시야 거기 셋다따나 봐 저슬로 hey amta tholo kaidoragi moi pabuwa nasa nupa do kai sakhi mama hana bagi luhong banena ama sakhi kari leragi moi pabuwa nati mana nan kai sikon de sakki na hairi basidi tai nalam de wam leiram ne dana kari nomi hera sumai to buni moi pabuwa nupi masa do bu masang matau kam dogi ha nupi masa do aina ubadadi thoidong na masak thi de isam sami aki amuga ke yaw dab jani adudi moi pabuwa numi afaba mayengaga makoi ahlamando unaruragi ko hey ngai ko mama nangi ne thujalakpi do amta tawkin ko angang do masin mukpa mui angang oiringai da mama mapa ni mang legi dra mabok hanubi mana yokpa male mabok tusu yam soli hani magi wari si tabada aina dum hena nusire moi pabu nupi misado ang tiyengge ba masidi yengninga apone nangi haunabi do hekta hore ado hayeng la hangsila nangi nasana pai matung inarga nanga yengmi no roko hoi yengurage ko phi hongdo piraro Kaigino wagam tangang tumina sumye leidu ba ekhoi ni gi punchi se yam khet nei ko nangi wado amu hurabo haubugi wadi natte khaluraga awaba kaya ama misdaure kari ureiba ipa ima sumasa khangaudrabi aibu kari desanagani kanana masa mamu iningani nang haidu kaino aigi nupibu aigi leminadna ima pabung lemina yabro ai tangdi ko nang tanindrabasu ai tungda lakadaba awaba kaya amagi sukhanbiyu nang na khalido ai kan kana suki geno aidi kidaba ngamde ai bu thajo nangi dama
ꯑꯩ ꯂꯦꯞꯂꯤꯕꯁꯤꯗꯤ ꯑꯩ ꯀꯅꯥꯁꯨ ꯀꯤꯗꯦ ꯑꯩꯈꯣꯏꯅ ꯍꯥꯏꯕ ꯃꯤꯗꯣ ꯉꯁꯤ ꯇꯔꯥꯅꯤꯃꯨꯛ ꯂꯩꯔꯒ ꯁꯣꯏꯗ ꯂꯥꯛꯀꯅꯤ ꯃꯣꯏ ꯑꯁꯦꯡꯕꯩꯔꯣ ꯑꯁꯦꯡꯕꯩꯅꯦ ꯀꯩꯅꯣ ꯅꯪꯅ ꯑꯃꯨꯛ ꯎꯪꯉꯤꯗꯨꯅ ꯑꯩꯅ ꯀꯟꯐꯥꯔꯝ ꯇꯥꯍꯜꯂꯝꯃꯁꯨ ꯇꯥꯍꯜꯂꯝꯗꯦ ꯁꯤꯔꯣ ꯅꯨꯄꯥ ꯊꯣꯛꯏꯅꯤ ꯀꯥꯏꯅ ꯑꯩꯈꯣꯏꯅ ꯍꯥꯏꯕꯤꯒꯦꯁꯨ ꯌꯥꯗꯦ ꯐꯥꯅꯤꯒ ꯈꯣꯠꯅꯤꯒ ꯃꯇꯥꯡ ꯑꯃ ꯆꯥꯗ ꯇꯧꯏꯅꯤ ꯀꯩꯗꯧꯔꯒꯦ ꯑꯗꯨꯗꯤ ꯄꯥꯝꯃꯨꯅꯨ ꯅꯨꯄꯤꯗꯣ ꯅꯨꯡꯁꯤꯔꯨꯅꯨꯅꯦ ꯁꯤꯡꯈꯦ ꯑꯋꯥꯡ ꯂꯩꯀꯥꯏ ꯆꯤꯟꯗꯣ ꯆꯀꯣꯟ ꯃꯄꯨꯡ ꯃꯆꯥꯅꯨꯄꯥꯗꯨꯒ ꯈꯣꯡꯅꯥꯡ ꯈꯣꯡꯗ ꯎꯅ ꯂꯩꯍꯧꯔꯦ ꯑꯁꯦꯡꯕꯩꯔꯣ ꯅꯪ ꯍꯥꯏꯁꯦ ꯃꯤꯅꯝ ꯃꯆꯥ ꯑꯃꯒ ꯂꯩꯀꯥꯏ ꯃꯆꯥ ꯑꯩꯒ ꯏꯆꯤꯟ ꯀꯅꯥꯅ ꯐꯪꯒꯦ ꯍꯥꯏꯇꯥꯔꯦ ꯏꯝꯐꯥꯜ ꯃꯆꯥꯅꯦ ꯍꯥꯏꯗꯥꯏꯅꯦ ꯑꯩꯈꯣꯏ ꯈꯪꯅꯕ ꯊꯤꯔꯛꯑꯒꯦ ꯑꯩ ꯈꯪꯉꯤ ꯀꯩꯗꯧꯔꯒꯦ ꯅꯪ ꯈꯪꯗ꯭ꯔꯣ ꯆꯤꯔꯣꯝ ꯂꯩꯀꯥꯏꯒꯤ ꯃꯣꯏꯁꯤꯗ ꯆꯦꯛꯀꯣꯟ ꯍꯥꯡꯕ ꯃꯥꯝꯄꯥꯃꯦꯜꯒꯤ ꯃꯆꯥꯅꯨꯄꯥ ꯃꯨꯛꯇꯥ ꯍꯥꯏꯗꯨꯅꯦ ꯈꯪꯉꯦ ꯑꯗꯨ ꯑꯣꯏꯔꯗꯤ ꯃꯍꯥꯛ ꯂꯣꯏꯁꯤꯟꯈꯤꯕ ꯇꯥꯕꯅꯤ ꯄꯥꯕꯨꯡ ꯆꯥꯛ ꯄꯨꯔꯛꯑꯦ ꯍꯣꯏ ꯁꯪꯗ ꯊꯝꯃꯝꯃꯒꯦꯀꯣ ꯊꯝꯃꯝꯃꯣ ꯅꯧꯄꯥꯗꯨꯗꯤ ꯁ꯭ꯀꯨꯜ ꯆꯠꯈ꯭ꯔꯕ꯭ꯔꯥ ꯆꯠꯈ꯭ꯔꯦ ꯄꯥꯕꯨꯡ ꯃꯥꯗ ꯁꯦꯟꯅꯕꯗꯅꯦ ꯑꯩ ꯊꯕꯛ ꯑꯃ ꯑꯣꯏꯔꯕꯅꯤ ꯑꯉꯥꯡ ꯑꯣꯏꯔꯤꯉꯩꯗꯒꯤ ꯅꯪꯅ ꯑꯗꯨꯝ ꯁꯦꯟꯅꯗꯨꯅ ꯂꯥꯛꯂꯗꯨꯗꯤ ꯒ꯭ꯌꯥꯟ ꯃꯔꯥꯏ ꯇꯥꯖꯔꯛꯀꯅꯤ ꯄꯥꯕꯨꯡ ꯇꯤꯐꯤꯟꯁꯦ ꯄꯨꯔꯛꯑꯣꯀꯣ ꯑꯩ ꯆꯠꯂꯝꯃꯒꯦ ꯄꯥꯕꯨꯡ ꯆꯠꯂꯣ ꯄꯥꯕꯨꯡ ꯑꯩꯈꯣꯏ ꯃꯃꯥ ꯀꯔꯥꯏ ꯆꯠꯈ꯭ꯔꯤꯅꯣ ꯅꯅꯥꯎ ꯀꯞꯂꯒ ꯑꯩ ꯊꯦꯝꯕ ꯋꯥꯏꯌꯦ ꯃꯃꯥ ꯀꯧꯔꯛꯑꯣ ꯄꯥꯕꯨꯡ ꯃꯃꯥ ꯀꯧꯔꯛꯑꯣ ꯄꯥꯕꯨꯡ ꯃꯃꯥ ꯀꯧꯔꯛꯑꯣ ꯂꯩꯁꯥꯕꯤ ꯍꯥꯏꯕꯗꯣ ꯃꯄꯨꯡ ꯐꯥꯔꯛꯏ ꯇꯕꯥꯕꯤ ꯉꯥꯏꯈꯣ ꯍꯥꯏꯕꯅꯤ ꯅꯪꯕꯣ ꯏꯅꯝꯃ ꯁꯤ ꯄꯥꯏꯌꯣ ꯅꯪ ꯇꯩꯁꯤ ꯀꯩꯅꯣꯕ ꯆꯦꯛ ꯊꯣꯡꯕ꯭ꯔꯥ ꯍꯥꯏꯌꯣ ꯅꯪ ꯆꯦꯛ ꯊꯣꯡꯕ꯭ꯔꯥ ꯍꯥꯏꯌꯣ ꯀꯩꯅꯣ ꯅꯪ ꯇꯧꯏꯁꯤꯕꯣ ꯅꯪ ꯇꯩꯁꯤ ꯀꯩꯅꯣꯕ ꯉꯥꯏ ꯍꯥꯏꯕꯅꯦ ꯅꯪ ꯇꯩꯁꯤ ꯀꯩꯅꯣꯕ ꯀꯩꯅꯣ ꯃꯥꯅ ꯃꯤ ꯃꯌꯥꯝ ꯃꯃꯥꯡ ꯇꯧꯏꯁꯤꯕꯣ ꯅꯪ ꯉꯥ ꯊꯣꯡꯕ ꯊꯤꯜꯂꯛꯑꯣ ꯀꯥꯏꯗꯤ ꯀꯩꯅꯣꯕ ꯅꯪ ꯍꯥ ꯅꯪꯀꯣ ꯆꯦꯛ ꯊꯣꯡꯕ꯭ꯔꯥ ꯍꯥꯏꯌꯣ ꯆꯦꯛ ꯊꯣꯡꯕ꯭ꯔꯥ ꯍꯥꯏꯌꯣ ꯅꯪ ꯉꯥ ꯊꯣꯡꯕ ꯊꯤꯜꯂꯛꯑꯣ ꯀꯥꯏꯗꯤ ꯀꯩꯅꯣꯕ ꯅꯪ ꯍꯥ ꯅꯪꯀꯣ ꯃꯤ ꯃꯃꯥꯡꯁꯤꯗ ꯑꯣꯏ ꯊꯥꯗꯣꯛꯑꯣ ꯍꯣꯏ ꯀꯩꯅꯣ ꯅꯣꯏ ꯇꯧꯔꯤꯁꯤꯕꯣ ꯍꯥ ꯀꯩꯅꯣꯕ ꯇꯥꯃꯣ ꯉꯥ ꯊꯣꯡꯕ ꯊꯤꯜꯂꯛꯑꯣꯌꯦ ꯆꯦꯡ ꯋꯥꯅꯤꯡꯉꯥꯏ ꯄꯩꯁꯥꯕꯨ ꯑꯃꯠꯇ ꯂꯩꯇ꯭ꯔꯀꯥꯟꯁꯤꯗ ꯑꯗꯨꯕꯨ ꯅꯣꯏ ꯏꯟꯊꯤ ꯐꯖꯅ ꯍꯥꯏꯅꯕ ꯌꯥꯗ꯭ꯔꯕ ꯃꯤ ꯃꯌꯥꯝ ꯃꯃꯥꯡꯁꯤꯗꯕꯨ ꯅꯣꯏꯕꯨ ꯏꯀꯥꯏꯗ꯭ꯔꯕ ꯍꯥ ꯉꯔꯥꯡꯁꯤꯅꯦ ꯌꯨ ꯉꯥꯎꯔꯒ ꯄꯩꯁꯥꯒ ꯑꯃꯠꯇ ꯄꯨꯔꯛꯇꯦ ꯀꯩꯅꯣꯅꯦ ꯍꯥꯏꯁꯤꯕꯣ ꯅꯪꯕꯨ ꯍꯧꯖꯤꯛꯀꯤ ꯆꯦꯡ ꯋꯥꯅꯤꯡꯉꯥꯏ ꯑꯝꯇ ꯂꯩꯇꯕ꯭ꯔꯥꯅꯦ ꯂꯩꯇꯦ ꯇꯥꯃꯣ ꯆꯥꯛꯀ ꯉꯟꯇꯥ ꯊꯤꯜꯂꯛꯑꯣ ꯍꯥꯏꯔꯤ ꯄꯣꯠꯅꯦ ꯁꯦ ꯉꯁꯤꯒꯤꯗꯤ ꯁꯤꯅ ꯁꯤꯖꯤꯟꯅꯔꯣ ꯅꯤꯡꯊꯤꯅꯅꯦ ꯆꯥꯛ ꯊꯣꯡꯅꯕ ꯇꯧꯔꯣ ꯇꯧꯊꯣꯛꯏꯅꯦꯁꯦ ꯃꯁꯤꯃ ꯏꯅꯝꯃ ꯑꯉꯥꯡꯗꯣ ꯄꯤꯔꯛꯑꯣ ꯇꯝꯐꯥ ꯑꯩ ꯀꯩꯅꯣꯝꯇ ꯍꯥꯏꯒꯦꯕ ꯀꯩ ꯍꯥꯏꯒꯦ ꯍꯥꯏꯅꯣ ꯏꯆꯟꯗꯣ ꯍꯌꯦꯡ ꯄꯨꯡ 2ꯗ ꯑꯩꯅ ꯑꯝꯇ ꯎꯅꯁꯤ ꯍꯥꯏꯕꯤꯌꯨ ꯀꯗꯥꯏꯗꯅꯣ ꯃꯣꯏ ꯃꯃꯥꯡꯒꯤ ꯄꯨꯈ꯭ꯔꯤ ꯃꯄꯥꯟꯒꯤ ꯂꯝꯄꯥꯛ ꯍꯣꯏ ꯍꯥꯏꯒꯦ ꯆꯠꯂꯨꯈꯤꯒꯦ ꯑꯗꯨꯗꯤ ꯑꯃꯨꯛ
ꯋꯥꯈ꯭ꯔꯦꯗ ꯎꯐꯨꯟꯅ ꯍꯧꯕꯅꯦ ꯂꯝꯕꯤꯅ ꯅꯨꯡꯉꯥꯏꯇꯕꯅꯦ ꯑꯣꯟꯊꯣꯛꯅ ꯋꯥꯈ꯭ꯔꯦ ꯁꯦ ꯑꯩꯗꯤ ꯁꯦ ꯅꯨꯡꯇꯤꯒꯤ ꯂꯥꯛꯏꯁꯦ ꯍꯩ ꯑꯇꯩ ꯂꯥꯏꯔꯤ ꯄꯨꯡ ꯀꯌꯥ ꯇꯥꯔꯦ ꯏꯃꯥ ꯄꯨꯡ 12 ꯇꯥꯔꯦ ꯍꯩ 12 ꯇꯥꯔꯦꯕ ꯀꯩꯅꯣꯅꯦ ꯍꯧꯖꯤꯛꯐꯥꯎ ꯂꯥꯛꯇ꯭ꯔꯤꯁꯤꯕꯣ ꯄꯨꯡ 12 ꯇꯥꯔ ꯐꯥꯎꯕ ꯃꯕꯨꯡꯁꯦ ꯆꯥꯛ ꯂꯥꯝꯃꯅ ꯂꯣꯏꯔꯝꯃꯅꯤꯅꯦ ꯅꯠꯇꯦ ꯃꯥꯒꯤꯁꯤꯕꯨ ꯑꯇꯣꯞꯄ ꯃꯤꯅꯒ ꯊꯤꯟꯕꯤꯅꯕ ꯂꯩꯕ꯭ꯔꯣ ꯂꯩꯇꯦꯗ ꯃꯥꯅ ꯊꯤꯜꯂꯛꯀꯅꯤꯗ ꯌꯦꯡꯅꯤꯡꯈ꯭ꯔ ꯄꯣꯠꯅꯤꯍꯦ ꯍꯩ ꯏꯃꯧ ꯑꯣꯏꯒꯗꯣꯔꯤꯕꯅꯤꯅꯅꯦ ꯌꯦꯡꯅꯤꯡꯉꯤꯕ ꯇꯨ ꯏꯃꯥ ꯑꯥꯗ ꯂꯥꯛꯑꯦ ꯇꯨ ꯅꯃꯤꯠꯇꯣ ꯄꯦꯟꯅꯕ ꯌꯦꯡꯍꯧꯔꯣ ꯑꯩ ꯆꯠꯂꯦ ꯑꯣ ꯁꯤꯅꯅꯤꯗꯅ ꯃꯥꯅ ꯅꯍꯥꯟꯒꯩ ꯆꯦꯛꯀꯣꯟ ꯆꯠꯂꯨ ꯌꯥꯔꯝꯗ꯭ꯔꯒ ꯆꯦꯛꯀꯣꯟꯗꯨꯗ ꯆꯠꯅꯤꯡꯉꯤꯁꯦ ꯂꯣꯏꯗ꯭ꯔꯤꯕꯣ ꯏꯇꯥꯎ ꯑꯁ ꯊꯦꯡꯀꯥꯟꯁꯤꯗ ꯂꯣꯏꯔꯦ ꯍꯣꯏꯅꯦ ꯁꯠ ꯁꯠ ꯂꯣꯏꯁꯤꯜꯂꯣꯅꯦ ꯆꯟ ꯅꯪꯒꯤ ꯋꯥꯏꯗꯣ ꯁꯠ ꯁꯠ ꯂꯣꯏꯁꯤꯜꯂꯣ ꯆꯠꯂꯁꯤꯔꯥ ꯇꯥꯆꯧ ꯍꯥꯎ ꯀꯩꯗꯧꯔꯒꯦ ꯂꯨꯄꯥ 10 ꯄꯤꯔꯝꯃꯣ ꯊꯨꯝꯁꯨ ꯂꯩꯇꯦ ꯉꯥꯔꯤꯁꯨ ꯂꯩꯇꯦ ꯂꯨꯄꯥ 10ꯗꯤ ꯁꯨꯗ꯭ꯔꯦ ꯂꯨꯄꯥ 10 ꯈꯛꯇꯪ ꯌꯥꯎꯔꯤ ꯁꯦ ꯁꯦ ꯑꯣ ꯑꯩꯉꯣꯟꯗꯁꯨ ꯌꯥꯎꯔꯝꯒꯅꯤ ꯁꯦ ꯅꯉꯣꯟꯗꯁꯨ ꯌꯥꯎꯔꯤꯕ ꯁꯦ ꯆꯠꯊꯣꯛꯀꯅꯨ ꯐꯖꯅ ꯂꯩꯔꯝꯃꯨꯀꯣ ꯍꯣꯏ ꯇꯥꯆꯧ ꯊꯨꯅ ꯍꯜꯂꯛꯀꯅꯤ ꯀꯩꯅꯣ ꯑꯗꯥꯝ ꯊꯦꯡ ꯊꯣꯛꯂꯛꯏꯗꯣ ꯁꯥꯎꯔꯛꯇꯅꯕ ꯊꯣꯛ ꯂꯥꯎ ꯆꯠꯈꯤꯅꯤ ꯈꯣꯏꯗꯧ ꯁꯧꯒꯠꯂ ꯂꯩꯉꯩꯁꯤꯗ ꯅꯪꯅ ꯑꯃꯨꯛ ꯈꯟꯅꯍꯧꯔꯛꯑꯕꯣ ꯅꯁꯪꯒ ꯂꯣꯏ ꯐꯣꯏꯗꯁꯅꯤꯀꯣ ꯅꯠꯇꯦꯅꯦ ꯑꯗꯨꯕꯨ ꯀꯩꯗꯧꯔꯒꯦ ꯈꯨꯟꯖꯥꯎꯗꯒꯤ ꯅꯨꯄꯥ ꯑꯃꯅꯅꯦ ꯑꯩꯁꯦ ꯍꯥꯏꯕ ꯂꯥꯛꯀꯅꯤꯌꯦ ꯂꯥꯛꯄꯨ ꯂꯥꯛꯑꯗꯤ ꯑꯩꯈꯣꯏ ꯃꯥꯅ ꯄꯤꯅꯤ ꯍꯥꯏꯌꯧꯋꯦ ꯑꯁꯦꯡꯕꯩꯔꯣ ꯅꯪ ꯍꯥꯏꯗꯣ ꯑꯁꯦꯡꯕꯅꯦ ꯍꯥꯏꯁꯦ ꯉꯁꯤꯅꯦ ꯆꯦꯟꯈ꯭ꯔꯁꯤꯀꯣ ꯀꯩꯅꯣ ꯅꯪ ꯍꯥꯏꯗꯣ ꯑꯩꯒꯤ ꯌꯨꯝꯒꯤ ꯐꯤꯕꯝ ꯅꯪ ꯈꯪꯉꯤ ꯅꯠꯇ꯭ꯔꯥ ꯃꯔꯨꯞ ꯐꯪꯗꯣꯏꯁꯨ ꯊꯥ 3 ꯍꯦꯟꯅ ꯋꯥꯠꯂꯤ ꯅꯪꯅꯦ ꯅꯨꯄꯥ ꯌꯥꯝ ꯊꯣꯛꯇꯦꯀꯣ ꯑꯗꯣ ꯃꯇꯝ ꯈꯔ ꯂꯩꯈꯤꯁꯦꯕ ꯅꯁꯥꯅ ꯌꯥꯗ ꯈꯔ ꯍꯥꯏꯒꯣ ꯅꯪꯅꯦ ꯅꯨꯄꯥ ꯌꯥꯝ ꯊꯣꯛꯇꯦꯀꯣ ꯅꯪ ꯅꯨꯄꯥ ꯊꯣꯛꯑꯣ ꯑꯩ ꯆꯠꯂꯦ ꯉꯥꯏꯈꯣ ꯅꯪꯒꯤꯁꯤ ꯃꯤ ꯎꯁꯤꯠꯇ꯭ꯔꯥ ꯃꯁꯤ ꯂꯩꯀꯥꯏꯅꯦ ꯅꯃꯥꯏꯗꯨ ꯀꯩꯗ꯭ꯔꯣ ꯅꯪ ꯀꯩꯗꯧꯕꯩ ꯍꯥꯏꯕ? ꯍꯥꯏꯕꯅꯦ ꯅꯪꯒꯤ ꯊꯃꯣꯏꯗꯣ ꯄꯤꯗ꯭ꯔꯤꯕ ꯑꯩ ꯊꯥꯗꯣꯛꯑꯦ ꯅꯃꯥꯏꯗꯨ ꯀꯩꯗ꯭ꯔꯣ ꯂꯩꯀꯥꯏ ꯇꯥꯟꯅꯕ ꯂꯥꯛꯑꯣ ꯍꯥꯏꯕ꯭ꯔꯣ ꯅꯪ ꯂꯩꯀꯥꯏ ꯀꯩꯗꯧ ꯇꯧꯗꯣꯏꯕ ꯍꯥ ꯂꯩꯀꯥꯏ ꯀꯩꯗꯧ ꯉꯝꯗꯣꯏꯒꯦ ꯀꯧꯅꯦ ꯂꯥꯎꯅꯦ ꯂꯥꯎꯅꯦ 아들이 분을 인해 라운해 Kaya nuôi khăn này xí bò Cái đó là cái chỗ đó 사 쩔어 Đúng rồi mà thấy cái đó là Đây là khăn đó mà thì đấy xí bò cái gì đó 야 너야 나 짠눈비도 보라가 내 힘대 얌토는 짤로 에 짤로는 해 짤로 짤로 어디 짤로잖아 이놈아 짤로
ꯒꯨꯂꯤ ꯆꯥꯕ ꯅꯤꯁꯥ ꯆꯥꯕ ꯃꯌꯥꯝꯁꯤꯒ ꯇꯤꯟꯅꯕꯤꯔꯅꯨ ꯍꯥꯏꯕꯁꯦ ꯁꯨꯛꯌꯥ ꯍꯦꯛ ꯌꯥꯗꯕꯅꯦꯕ ꯃꯊꯣꯡ ꯍꯨꯛꯇꯕ ꯃꯌꯥꯝꯁꯦ ꯇꯧꯔꯅꯨ ꯍꯥꯏꯕ ꯁꯨꯛꯌꯥ ꯍꯦꯛ ꯃꯌꯥꯗꯕ 마기 학탁다네 아할로이라바 마마 마빠 코이세 제일 짱바 소이드바 이카이 잡나 이세 마반가 톡방암드레다 하이마 가리기는 누비낭나 육시다 샤우샤우 슈암 라오리지 봐 시보 아이네로 하이마 나사 누바나 나트로 시보 아두 마람도 시행나 하이우드나 나랑 누미당 와이람데 나사 누바나네 아왕 레가기 레사비 마 파게 타우루예 아두기 마봉나 푸레 예예 아이세 이카이 잡나 마반가 톡방암마로이다 하이 마나 파마가나 이모우이기엔 아이살라 하이루라 로이레다나 오누비도 마사나 야라모예 아두나네 푸나자이나바 토이도 에 누비도나 내 인깃 아마 떠락다나네 이사누 파파강누나 마 파게 떠보홍네테네 누비기 타모이디네 누비다는 강바다바 모이 바보나까지 강비도이노 헤이 낭나 레라누 짝통서 쩔 아줌마 아파봐 하이바다디 러비로예 우바낭네 시럼다이시다 하이양 지엔장바 소이드라바니 마차하제 깡깡 갖다나 마하네 로이는 망은 너러바니 또 뭐 bunge yorkni hage ꯄꯨꯡ 5ꯗꯗꯤ ꯁꯣꯏꯗꯅ ꯌꯧꯔꯛꯀꯅꯤ ꯄꯩꯁꯥꯗꯤ ꯐꯖ ꯄꯥꯏ ꯃꯤꯅꯤꯀꯣ ꯑꯩꯈꯣꯏꯅ ꯈꯣꯍꯧꯗ ꯌꯥꯗꯕꯅꯤ ꯉꯁꯤ ꯅꯣꯡ ꯑꯃꯨꯛ ꯁꯥꯟꯅꯗꯥꯏ ꯑꯗꯨꯗꯤ ꯉꯥꯏꯈꯣꯅꯦ ꯅꯈꯣꯏꯕꯨ ꯄꯩꯁꯥ ꯀꯌꯥ ꯌꯥꯎꯅꯔꯒꯦ ꯌꯥꯅꯤ ꯀꯩꯗꯧꯔꯒꯦ ꯑꯃꯨꯛꯇ ꯐꯖꯅ ꯌꯥꯎꯋꯦ ꯆꯪꯁꯤꯜꯂꯣ ꯇꯣ ꯁꯦ ꯆꯪꯉꯣ ꯐꯝꯃꯣ ꯂꯥꯛꯑꯣ ꯆꯪꯉꯣ 너는 매일은 펌슬러 좀 야네 이나우 미는 그래 아이기 밍 도나우 이나우기디 아이기나 킹텔 아도 시디 그래 테네 좀 내기 따이네고 하이 노알가 좀 한크게 예예예 타모 아 ngasi세 미시나 숨로버 아코이디 미 방향이 안 되다 시각되네 아도 아코이 자나 먹게 놓 가르친지 하 마양이야 ꯑꯗꯨꯗꯤ ꯆꯧꯒꯤꯀꯣ 제시 얘기다 아 야래 좀 떠오시 아들 또 લગે Tawarni masih pasi masih. Nah muka taruge. Kesaudara. Pung tare. Ni lo na tahu semua cakap apa ni? Nang ada dom thing le ramne ise. Abok tu masangam te. Shalna doktor Pune ne phal ka agre. Shana halaga sak thong dui ni. Tao, ai khar theng na lage ba. Nang yang lebih tahu kono. Ai tanda sak patan tahu ni ba. Kau inu ni. Isan dah laga satu thong ko pujaran ni ketero. Isan ga ibu ka doktor sakit betul. Doktor ni repodo poraga. Aku pun ni yang mineraga. Hendak tu leminer se. Se thong tu nuzul mo. Adu aku thabuk subuh sana betul ros. Tao. Babai masuk. Aku nak ngau ni shopping itu lagi kira. Abok lagi terti. Sian gak kau ni kamai lehun. As, tahu, wakan pikir kan nuse. Nang yang nubi to, toran nuse. Thong jalan mo. Hagulo, selo. Hagulo ba. Tengah bese, hagulo se. Tahu, ai thong je pasal lo langi. Hoi, lo jalan mo. Tanipan, jamapan, lisingama. 북자 시용 등. 타바 할라보 पैसा फंगीरा Oh. थबब जोशी 마이빠 낭나 하이지마 파르티 따디따네 कुइरो हे थबब जोशी बा 아이유 목도 잘라가 부샤지 더 비랑기게 अस कुइरो हे ला अल्लाह को पियो ला 딴그래 마이빠 낭제 파르티 따디따네 ला ओब से
Mày ba, bà sai xin đi xin yêu qua, xin đi xin yêu qua, xin đi xin yêu qua, ai chết là kì, đi đâu qua? Mày ba, 숨은 뭐 통하는 건데 봐. 난 지금 너 부실래 이노. 하. 이렇게 한다나가 거의 제자로 들어. handa akwai ki dawjibu kamai torijano ꯑꯗꯣ ꯑꯩꯈꯣꯏꯒꯤꯁꯨ ꯌꯥꯕ ꯀꯥꯟ ꯂꯥꯛꯈꯤꯅꯤꯗ Lakini na maru huningai uk leisilaktre. Changana khangmudi yarwaine. ꯑꯗꯨꯅꯤꯅꯦ ꯂꯨꯔꯤꯁꯦ ꯑꯋꯥꯅ ꯀꯩꯒꯤ ꯉꯥ ꯐꯥꯝ ꯇꯧꯕ ꯍꯅꯨꯕꯗꯣ ꯃꯥꯒꯤ ꯉꯥ ꯃꯌꯥꯝ ꯌꯣꯜꯍꯧꯕꯅꯦ ꯑꯩꯁꯨ ꯎꯔꯦ ꯐꯅꯌꯥꯝ ꯌꯥꯝꯃꯤꯉꯣ ꯉꯥꯗꯣ ꯌꯥꯝꯃꯦ ꯑꯁ ꯐꯖ ꯐꯖꯕ ꯁꯤꯠꯂꯝꯒꯅꯤ ꯑꯗꯨꯗꯤ ꯄꯣꯠ ꯂꯩꯔꯦꯅꯦ ꯍꯥ ꯑꯣ 바보, 바보. 자, 아까 바보 날 때네. 가라지 가자노 강디. 바보, 바보. 가라지 가자노네. 제타도에. 마부 nga yole daine. 요원분네. 바보. 제타도에. 알레시 마마 나트라. 하. 바보. 마마. Kaitorke, say. 바보. 밑방 투. say. 바보라 바보. 밑방 투. 세, 육자시라고. hayeng ni na nga pi ni haida. ꯀꯩꯗꯧꯔꯦ ꯅꯪꯅ ꯁꯨꯛꯊꯔ ꯂꯩꯗꯦ ꯆꯤꯆꯦ ꯑꯩ ꯂꯥꯏꯔꯤꯛ ꯇꯝꯕꯁꯦ ꯇꯣꯛꯑꯒꯦ ꯀꯩꯅꯣ ꯅꯪ ꯍꯥꯏꯗꯨꯕꯣ ꯐꯤꯁꯨ ꯊꯤꯗꯦ ꯂꯥꯏꯔꯤꯛꯁꯨ ꯁꯨꯗꯦ ꯇꯥꯊꯣꯏ ꯍꯣꯏꯅ ꯊꯕꯛꯁꯨ ꯆꯠꯂꯤꯁꯦ ꯑꯩꯁꯨ ꯆꯠꯂꯒꯦꯕ 이붕어 그이는 난 하이드보 하 그이는 난 하이드보 चलो जाके हाथ जिला ꯇꯣ ꯅꯪꯒꯤ ꯃꯔꯨꯞ ꯑꯃ ꯌꯥꯎꯏ ꯍꯥꯏꯕꯗꯨꯕꯨ ꯂꯨꯄꯥ ꯀꯌꯥ ꯇꯥꯏ ꯍꯥꯏꯕꯅꯣ ꯌꯥꯝ ꯇꯥꯕꯗꯤ ꯅꯠꯇꯦꯗ ꯂꯥꯛ ꯑꯃꯗꯤ ꯇꯥꯏ ꯍꯥꯏꯌꯦ ꯑꯗꯣ ꯐꯪꯒꯗꯕꯗꯤ ꯊꯥ 5-6 ꯋꯥꯠꯂꯤ ꯑꯩꯒꯤꯁꯨ ꯑꯃ ꯌꯥꯎꯔꯦ ꯂꯨꯄꯥ 30,000 ꯃꯨꯛꯇ ꯇꯥꯏꯗ ꯅꯣꯏꯗꯤ ꯃꯔꯨꯞꯄꯨ ꯌꯥꯎ ꯉꯝꯃꯤ ꯑꯩꯗꯤ ꯃꯔꯨꯞ ꯑꯝꯇ ꯌꯥꯎ ꯉꯝꯗꯦꯗ ꯇꯥꯎ ꯌꯦꯡꯉꯨꯅꯦ ꯃꯥ ꯃꯃꯣꯏ ꯃꯆꯥꯁꯦ ꯉꯝꯕ ꯉꯝꯗꯕ ꯆꯦꯛ ꯊꯥꯡꯉꯤꯁꯦ ꯌꯦꯡꯉꯨꯅꯦ ꯃꯥ ꯑꯃꯨꯛ ꯂꯩꯈꯤꯗꯕꯁꯦ ꯃꯪꯗꯨꯝꯅ ꯊꯣꯛꯇ꯭ꯔꯅꯤ ꯇꯥꯎ ꯆꯨꯝꯃꯤ ꯏꯇꯥꯎ ꯃꯥꯅ ꯑꯩꯈꯣꯏ ꯃꯌꯥꯝ ꯃꯔꯛꯇ ꯄꯥꯈꯪ ꯁꯥꯔꯒ ꯆꯥꯛ ꯆꯥꯕ ꯌꯥꯎꯕꯗꯣ ꯅꯨꯡꯁꯤꯗ꯭ꯔꯦ ꯏꯇꯥꯎ ꯑꯩꯈꯣꯏ ꯃꯤꯑꯣꯏꯕꯁꯦ ꯅꯣꯡꯃ ꯅꯠꯇ꯭ꯔ ꯅꯣꯡꯃꯗꯤ 시드니까. 아씨, 난게 홍나비 와칸도 빅하라고. 가나디세, 타박 수지. 세, 타박 수지해봐. 내 타박도 배서 수가. 실수. 인팀 바꾸고. 헐, 연자, 너미 또 오더라. 헐, 너희도 그런 건가? 이게 아무 시디네요. 라와이니네, 내가 곧 나라고 이제 공비자. 공비자, 말이야. 아름이 분해래. ngaiko ngaiko. Asibu. Jauh bener trennya. Keto.
세 하유 그만 좀 해노 윰다 잘로. 로 윰다 잘로 하이브네. 로 세세 윰다 잘로. 자, 잘로 줘 윰다. 자, 잘로 줘 윰다. 미 우시다가 샤라드네. ꯇꯝꯐꯥ ꯑꯩ ꯅꯪ ꯎꯅꯒꯦ ꯂꯥꯛꯏꯅꯦ ꯃꯥꯕꯨ ꯂꯩꯍꯧꯕ꯭ꯔꯣ ꯂꯩꯍꯧꯋꯦ ꯀꯧꯊꯣꯔꯛꯎꯔꯥ ꯊꯣꯛꯂꯛꯎ ꯌꯥꯒꯗ꯭ꯔꯅꯦ ꯍꯦꯔꯥ ꯃꯥꯅ ꯌꯥꯗ ꯌꯥꯄꯣꯠꯇꯦꯗ ꯍꯣꯏ ꯑꯗꯨꯗꯤ ꯅꯪ ꯉꯥꯛꯇ ꯉꯥꯏꯔꯝꯃꯨꯀꯣ ꯃꯁꯤꯒꯤ ꯖ꯭ꯋꯥꯔ ꯃꯄꯤ ꯒꯨꯂꯤ ꯃꯃꯥꯁꯤꯡꯁꯤꯃꯨꯛ ꯂꯥꯛꯑꯦ ꯑꯗ ꯂꯩꯁꯤ ꯆꯦꯛꯀꯣꯟ ꯃꯄꯨꯒꯤ ꯃꯆꯥꯗꯨ ꯅꯠꯇ꯭ꯔꯣ ꯃꯥꯅꯦ ꯃꯥꯗꯤ ꯏꯆꯜꯂꯨꯝ ꯂꯥꯏꯅꯦ ꯃꯁꯤ ꯃꯤ ꯎꯗ꯭ꯔꯤꯉꯩ ꯇꯣꯛꯂꯁꯤ ꯇꯣꯛꯂꯁꯦ ꯁꯤ ꯑꯁꯤꯂ ꯍꯦ ꯆꯦꯛꯀꯣꯟꯗ ꯑꯗꯨꯝ ꯂꯩꯒꯗꯦ ꯍꯥꯏꯗꯅ ꯑꯩꯈꯣꯏ ꯈꯨꯟꯗ ꯂꯩꯔꯤꯁꯤ ꯀꯩꯒꯤꯅꯣ ꯍꯥ ꯍꯣꯏ ꯂꯩꯀꯥꯏ ꯅꯨꯄꯤ ꯂꯨꯝ ꯂꯥꯛꯀꯅꯣ ꯂꯩꯀꯥꯏꯒꯨꯝꯗ ꯑꯐꯥꯎꯕ ꯉꯥꯛꯇꯅꯤꯅꯦ ꯍꯦ ꯉꯥꯏꯈꯣ 뭐나 그대로 너네 싶어 하 그대로 너네 싶어 하니 카나바 통나에 파르드나 봐 자라 다 낭이 말씀 수에 아코이 데이다 하부실라오 ꯌꯥꯝ ꯁꯣꯛꯄ ꯅꯠꯇꯦꯗ 이제 하이드 어레디 사삿 해오라세. ताइबुंगोगी इचा नुपासे अखोइनने हाइदबा मखै हाइद्रबनी खरदि वारपियु लमयाम हेले ताइबुंगो ꯃꯤ ꯈꯔ ꯈꯠꯅ ꯃꯤ ꯈꯔ ꯐꯨꯅ ꯂꯩꯁꯥꯕꯤꯗꯤ ꯂꯥꯏꯗꯅ ꯃꯧ ꯐꯥꯎꯕ ꯆꯠꯄ ꯉꯝꯗ꯭ꯔꯦ ताइबुंगोना वारपिबा ngमरोइदबो लेरगदि लेकाय अखोइना वारकचगे ꯃꯌꯥꯝ ꯑꯝꯇ ꯇꯞꯊꯕꯤꯀꯣ ꯍꯟꯗꯛꯀꯤ ꯃꯇꯥꯡꯁꯤꯃꯗꯤ ꯑꯩ ꯃꯥ ꯌꯦꯡꯕꯤꯗꯅ ꯑꯝꯇ ꯉꯥꯛꯄꯤꯌꯨ ꯑꯩ ꯃꯥꯕꯨ ꯋꯥꯔꯛꯆꯒꯦ ꯄꯩꯁꯥ ꯇꯤꯡꯅ ꯃꯄꯥꯟ ꯂꯝꯗ ꯃꯍꯩ ꯇꯝꯍꯜꯂꯨꯔꯤꯗꯨꯕꯨ ꯅꯤꯁꯥ ꯆꯥꯁꯜꯂꯒ ꯂꯩꯀꯥꯏꯒꯤ ꯅꯨꯄꯤ ꯑꯉꯥꯡ ꯀꯔꯦꯝꯅꯅꯕꯔꯣ ꯇꯥꯏꯕꯨꯡꯉꯣ ꯑꯩꯈꯣꯏ ꯆꯠꯂꯦ ꯅꯆꯥꯗꯣ ꯈꯔ ꯋꯥꯔꯛꯄꯤꯌꯨꯀꯣ ꯄꯨꯝꯅꯃꯛꯁꯦ ꯍꯣꯏ ꯄꯥꯕꯨꯡꯅ ꯇꯣꯍꯟꯕ ꯉꯥꯛꯇꯅꯤ ꯑꯩꯅ ꯆꯥꯃꯔꯛ ꯍꯥꯏꯖꯈꯤꯗ꯭ꯔꯣ ꯑꯩ ꯌꯨꯝꯁꯤꯗꯒꯤ ꯃꯄꯥꯟꯒ ꯊꯣꯛꯄ ꯑꯃꯠꯇ ꯉꯝꯖꯔꯔꯣꯏꯗ इबुंगोसे चेकोंदा थारारोइसे मोय पाबुंगना चटपगी चटपा अदुम चटलोदा नुपी मचादुदी करी ओइरंगनी इचादा पुरा इसे लाइने अस तंफा मखले के मसा गुली चाबसिगा इम्फाल मसा पाइथोकपा नि सिलेन ममांगदा अखोय कमाय चतोइनो आइसो भाइनदी मसक सिंजिगा तो आदा इनमा थरो लाए मा समिनरसी इनमा समिनसे तू नेने होय लेरे तू कइदोरगे तो अंगांग न मरोन न मकपने काय चलोइनो नोइबो इसे थदो यो चलुबने होइते मौ मनिंगने निदो थम्बिरमोदना मी के औसितिनो योने नोइदो मी सित्रेरा उसितबन नति इतिमा रुपा लिसिंग 10 रकुल पिरगे दुगो पुगरगेदना हाय इचन सिपायुसे ngako ai ngangnagyo ai haigeba ai haigeba ला इचन पिरमगे लाओ ओने हे पीगे लाओ 지보 저기 कइदोबगी चिरिनो 아이고 मी उशितब शारदना Masih kari ngar minum. Karana kau ke kau lesu lemdi. Hey, lam kai dan nunggu nupa amagal lehewe si kanano. Nupa rumah setau.
누구로 가라노? ꯅꯪ ꯍꯧꯖꯤꯛ ꯐꯥꯎꯕ ꯑꯩꯕꯨ ꯊꯥꯖꯗꯕ꯭ꯔꯥ? ꯀꯃꯥꯏ ꯊꯥꯖꯗꯣꯏꯅꯣ? ꯉꯔꯥꯡꯒꯤꯗꯣ ꯁꯨꯃꯥꯏꯅ ꯇꯧꯕꯅꯦ. ꯑꯩꯒꯤꯗꯤ ꯄꯥꯕꯨꯡ ꯅꯠꯇꯅ ꯀꯅꯥꯁꯨ ꯑꯁꯦꯡꯕꯩꯔꯣ? ꯑꯁꯦꯡꯕꯅꯦ. ꯑꯗꯣ ꯑꯩ ꯆꯪꯉꯒꯦ. ꯄꯥꯕꯨꯡꯁꯨ ꯃꯁꯥ ꯉꯝꯍꯧꯗꯕꯅꯤꯅ. ꯆꯪꯉꯒꯦꯀꯣ. Sing
사와가디 오이람로이다 타모이나 낭부디 문나강게 다시나 사와가디 오이람로이다 타모이나 낭부디 문나강게 하이말리 룩시로는 컴말리 미기 봄니 하이말리 룩시로는 컴말리 미기 봄니 옌라코 아무땅한나 싹지게 납지게 타모이 빼나 밤제대 한도 올라도 내 색도 잉잉대 옌라코 아무땅한나 싹지게 납지게 타모이 빼나 싹지게 납지게 타모이 빼나 싹지게 납지게 타모이 빼나 amtanga lejere ꯅꯪ ꯌꯥꯎꯗ꯭ꯔꯕꯣ yaudreda ꯅꯪꯒꯤꯗꯤ ꯑꯩꯉꯣꯟꯗ ꯁꯨꯝꯇ ꯌꯥꯎꯗ꯭ꯔꯦ ꯅꯉꯣꯟꯗꯗꯤ ꯌꯥꯎꯗ꯭ꯔꯕꯣ ꯀꯥꯏꯗꯩꯅꯣꯗ ꯂꯣꯏ ꯄꯤꯈ꯭ꯔꯒ ꯑꯩ ꯒꯥꯔꯤꯁꯤ ꯃꯥꯡꯒꯗ꯭ꯔꯥ ꯁꯣ ꯉꯝꯗꯕꯅꯤꯅ ꯆꯥꯔꯒꯦꯅꯦꯀꯣ ꯃꯌꯥꯝ ꯋꯥꯔꯧꯔꯗꯤ ꯈꯣꯝꯖꯤꯟꯖꯔꯦꯀꯣ ꯍꯣꯏ ꯆꯠꯁꯦ ꯌꯥꯏ ꯆꯠꯁꯦ ꯍꯣꯏ ꯍꯣꯏ ꯁꯣꯄꯤꯔꯣ ꯀꯩꯒꯤꯅꯣ ꯀꯩꯒꯤꯅꯣ ꯑꯩ ꯄꯩꯁꯥ ꯃꯥꯡꯉꯦ ꯄꯩꯁꯥ ꯂꯧꯒꯦ ꯁꯥꯟꯅꯈꯤꯗꯧꯕꯅꯤ ꯍꯣꯏ ꯅꯔꯝꯗ ꯂꯩꯔꯒꯦ ꯌꯥꯝ ꯐꯥꯎꯏꯔꯣ 시부 kaya pi haibano ꯌꯥꯝ ꯇꯥꯡꯕꯗꯤ ꯅꯠꯇꯦꯗ ado nangi gari na kaya da laurino 25,000 ꯈꯤꯇꯅꯦ ai mu yenge ꯑꯍꯟꯕꯒ ꯂꯩꯕ ꯉꯝꯄꯣꯟꯇꯦꯗ ꯁꯦꯀꯦꯟ ꯍꯦꯟꯅꯤꯗ ado nangi di yum su seme gari su tonge amado pusana ba tawse hoine pusalo ai di lekai babung ni na dolai thangaga laktuni ko ꯅꯣꯏꯅ ꯑꯗꯨꯃꯥꯏꯅ ꯍꯥꯏꯔꯕꯅꯤꯅ ꯍꯌꯦꯡ ꯂꯥꯛꯁꯤꯜꯂ ꯄꯨꯔꯛꯄ ꯇꯥꯔꯦꯗꯅ aduni dana dumai nu pa thwaine ꯑꯦ ꯑꯩꯕꯨꯗꯤ ꯅꯨꯄꯥ ꯊꯣꯛꯑꯅꯤ ꯃꯥꯗꯤ ꯑꯃꯗꯨꯕꯨ ꯐꯣꯡꯗꯣꯛ ꯉꯝꯃꯕꯣ as ai mo mung tarabo ta da di nang bu nu pa thokraba adui wan te mi aina habde ai ju phongdok kin ngai ri ne ta jai yang ga nong ma tang sa kan da ai phongdok toine ꯅꯪꯒꯤ ꯐꯤꯁꯦ ꯁꯨꯡꯂꯣꯏ ꯍꯦꯛ ꯂꯣꯏꯗꯦ ꯏꯕꯦꯝꯃ ꯌꯥꯔꯗꯣꯏꯅꯤ ꯏꯕꯦꯝꯃ ꯐꯤ ꯑꯃ ꯁꯥꯕꯗꯅꯦ 3 ꯄꯨꯔꯦ ꯏꯕꯦꯝꯃ ꯁꯤꯡꯖꯨ ꯆꯥꯎꯔꯁꯤ ꯂꯥꯛꯑꯣ ꯁꯤꯡꯖꯨ ꯆꯥꯎꯔꯁꯤ ꯂꯥꯛꯑꯣ ꯍꯥꯏꯕꯅꯦ ꯑꯗꯨꯗꯤ ꯏꯆꯦ ꯊꯥꯗꯣꯏꯁꯨ ꯍꯧꯈꯤꯁꯦ ꯏꯆꯦ ꯊꯥꯗꯣꯏ ꯍꯥꯏꯔꯒ ꯀꯩꯅꯣꯝ ꯅꯤꯡꯁꯤꯡꯉꯦ ꯏꯆꯦ ꯊꯥꯗꯣꯏꯗꯣ ꯃꯥꯃ ꯂꯩꯈꯤꯗꯕꯗꯒꯤ ꯌꯥꯝ ꯋꯥꯔ ꯃꯥꯜꯂꯦ ꯋꯥꯕ ꯍꯥꯏꯕꯕꯨꯅꯦ ꯆꯟ ꯏꯆꯦ ꯊꯥꯗꯣꯏꯗꯣ ꯆꯔꯥꯒ ꯌꯥꯝ ꯍꯦꯜꯂꯖꯥꯠꯅꯦ ꯑꯉꯥꯡꯗꯨꯅ ꯊꯕꯛ ꯁꯨꯔꯤꯗꯨꯁꯨ ꯌꯥꯝ ꯀꯟꯅ ꯉꯝꯗꯕꯅꯤ나 ꯄꯩꯁꯥ ꯌꯥꯝ ꯐꯪꯗ ꯃꯥꯜꯂꯦ 이제 다들도 아hinga tumde 피 사보다 아이네수 나한 쟁미로 언니 비키버니 파레세 이제 다들도 허비르시 응 제 다 하듯이나 그이더라게 저 눈에 좀 빌락요 anh 유가 타오래봐 유도 타오바세 셰 타오바세 야래 저는 동절로 등졌어 좀 늦었로네 낭봐 하이렁 뚜렁 hitladana sen amfa takhoi ni de kadai chaloi no sigi puksok sina takhoi ni kadai de porai no hey nang thapuk chat thai no tawrishong taloya singang se ngang dang yu thoi ye adugi ne ngasai matai mino khanari do asi nga je tongni masi lam yam helabani thapuk chat ta gai taloya
Kai chatoino? Yam nali ko ngasidi. Ngasidi nana mo do porage. Asing bayro. Ngasidi soidana poradom ne. Sa hapa mo ko. Hapa magi. Soidi shoira kanu ko. Nga ga thongam Nakoy ni nangang se yumbok ta tinjambira mo ko. Salage ko. ꯑꯩꯈꯣꯏꯅ ꯄꯨꯔꯛꯄ ꯒꯥꯔꯤꯗꯨꯁꯨ ꯕꯟꯗꯥꯟ ꯊꯝꯗꯣꯛꯈ꯭ꯔꯦ ꯍꯣꯔꯦꯟꯗꯤ ꯄ꯭ꯂꯦ ꯂꯩ ꯀꯃꯥꯏ ꯇꯧꯖꯩꯅꯣ ꯅꯍꯥꯟ ꯃꯃꯥꯡ ꯂꯩꯀꯥꯏ ꯂꯧꯔꯤꯕ ꯄꯩꯁꯥꯗꯨꯁꯨ ꯄꯤꯔꯛꯑꯣ ꯍꯥꯏꯌꯦ Nangi gari machado puro uyadro. Aduda chaladi ngasai yorani. Imana mang numaite na gari du pukra no na poktaban. Hey, aduh juga pernah. Awang ni kagin pas yang mana? No. Kayo to isibo. Masih pau yang ada ini. Dikai, masih bisa stamale. Daluya, tago hai bane. Si, tago hai bane. Si, daluya. Tago hai bane. Daluya. Daluya. 다 퇴. 다 저와. 아코이는 맘도 간절루리지. 달로야기 소라키니고. 마네. 넌뭐 말을 잘한다니까 넌 튕기다. 팅네. 아잉원의 유태 많이 얌짜이람. 마시기 못한다기리. 너희 딸로야디 야오를 있고. 북샤오. 나한번 캐코이는 원들 나봐. 나원나 사온 무슨도. 나무는 시비다 이네. 또 로야가 사나도미가 hayeng sini haiba nung dawai namdo. Ay nga sini hankibala. Nakoy kunna tayo nabigi sindo. Impal masa ay nga punagibduga. Nakoy lekay gulisa ba sinduga. Chinduda chinkaki. Nung lalagadi. Sanadomiga loyaga do. Chinkhongduda siga tanang ba natra. Gulisa ba sindo. Ay yamsing na ito. Asing man ito. Siya, ay di na, ngarang gisurato, nungay man kita na na, isay do, talay toba. Hotel sumi lebi bro, sama tapi biro. Ima iben singsibu swagi mera paibi nata bro. Oh, mani bunga. Ay kainomta hangjage na. Kanagi yumno hangbiduri sa. Hantak pakhang amaga leisabi amaga leihidabado. Swaidagi oibirabra. Mani bungo. Karigi oiramno. Hojiki leikidaba loya hairu pakhang ase. Mabu kari thabak tawbirambage. Tu. Asigi se kola sida da adum sudana leibani. Masibu siak subanatana. Atopa kari simbam paibagire masibu. Kangdeda, hantang marak ta ani hunje. Mayum kasina siyemi ba, gari masaga tungi ba, mobile kasina mamana tang ba paikhalay ba. Mana kanghoda na paisa paikhalak pa siya. Maram mama dilay gani. Maram lay tanabu misiya ba na. Mani bema, sumi. Aduga, mahaki misisi. Singyada leisabi amaga punna sirga taraman habasi. Asum bani ko.
ꯆꯨꯝꯃꯤ ꯆꯨꯝꯃꯤ ꯏꯕꯨꯡꯉꯣ ꯃꯈꯣꯏꯒꯤ ꯗꯦꯠ ꯕꯣꯗꯤꯗꯨ ꯂꯧꯕ ꯆꯠꯂꯨꯕꯗ ꯑꯩꯈꯣꯏꯒꯤ ꯑꯉꯥꯡꯁꯤꯡꯅ ꯍꯥꯏꯕꯗ ꯅꯣꯡꯃꯩꯅ ꯀꯥꯞꯄꯝꯕ ꯅꯠꯇꯦ ꯊꯥꯡꯅ ꯊꯤꯜꯂꯝꯕꯅꯤ ꯑꯃꯗꯤ ꯌꯥꯜꯂꯝꯕꯅꯤ ꯍꯥꯏꯅꯤ ꯃꯥꯅꯦ ꯊꯥꯡꯅ ꯊꯤꯜꯂꯝꯕꯅꯤ ꯑꯗꯨꯒ ꯂꯩꯁꯥꯕꯤꯗꯨꯒꯤ ꯃꯔꯝꯗ ꯀꯔꯤ ꯈꯪꯕꯤꯕꯒꯦ ꯑꯁ ꯅꯨꯄꯤ ꯃꯆꯥ ꯑꯗꯨꯁꯨꯅꯦ ꯑꯔꯥꯏꯕ ꯅꯠꯇꯦ ꯑꯗꯨ ꯇꯧꯔꯤꯅꯤ ꯑꯗꯥ ꯇꯧꯔꯤꯅꯦꯅꯅꯦ ꯑꯗꯨꯗ ꯇꯧꯗꯅ ꯂꯩ ꯃꯌꯨꯝꯗꯒꯅꯦ ꯁꯨꯛꯂꯩ ꯂꯩꯕ ꯅꯨꯄꯤ ꯅꯠꯇꯦꯀꯣ ꯑꯁꯣꯝꯒꯤ ꯈꯨꯟꯗꯒꯤꯅꯦ ꯑꯩꯈꯣꯏꯒꯤ ꯁ꯭ꯋꯥꯏꯁꯤꯗꯅꯦ ꯆꯨꯔꯨ ꯆꯨꯔꯨ ꯍꯦꯟꯅꯩꯗ ꯂꯩꯔꯤꯕ ꯌꯥꯝꯅ ꯅꯨꯡꯉꯥꯏꯖꯔꯦ ꯏꯃꯥ ꯏꯕꯦꯟꯁꯤꯡꯒꯤ ꯆꯥꯒꯤ ꯄꯩꯁꯥꯁꯦ ꯑꯩ ꯄꯤꯖꯔꯝꯃꯒꯦ ꯆꯤꯡꯈꯦ ꯑꯩꯈꯣꯏꯅ ꯊꯕꯛ ꯑꯃ ꯄꯥꯡꯊꯣꯛꯈꯤꯗꯅ ꯑꯗꯨ ꯅꯨꯃꯤꯠꯀꯤ ꯅꯨꯡꯊꯤꯟꯗ ꯑꯩꯈꯣꯏꯅ ꯆꯤꯡꯊꯛꯇ ꯂꯩꯕꯗꯣ ꯅꯣꯏ ꯈꯨꯅꯧꯒꯤ ꯅꯨꯄꯥꯗꯨꯅ ꯎꯈꯤꯕꯗꯣ ꯑꯩꯈꯣꯏ ꯁꯣꯏꯗꯅ ꯆꯤꯡꯅꯔꯝꯒꯅꯤ ꯑꯗꯨꯗꯤ ꯃꯁꯥꯅ ꯇꯥꯕꯅꯦ ꯑꯗꯨ ꯅꯨꯄꯥꯗꯣ ꯑꯩ ꯈꯨꯠ ꯆꯤꯛꯄ ꯂꯧꯗ꯭ꯔꯤꯕꯅꯤꯀꯣ ꯑꯗꯨ ꯂꯩꯔꯦ ꯆꯦꯛꯀꯣꯟ ꯃꯄꯨꯒꯤ ꯃꯆꯥꯗꯣ ꯑꯗꯨꯒꯤ ꯅꯨꯄꯥꯗꯨꯅꯦ ꯑꯩꯅ ꯍꯥꯟꯅ ꯄꯥꯝꯂꯤꯕꯗꯤ ꯃꯥꯅ ꯏꯆꯟꯗꯣ ꯁꯣꯏꯅ ꯄꯨꯈꯤꯒꯗꯧ ꯃꯥꯜꯂꯦ ꯑꯗꯨꯗꯤ ꯁꯣꯏꯗ꯭ꯔꯕꯅꯤ ꯀꯩꯅꯣ ꯃꯥ ꯍꯥꯟꯅ ꯂꯣꯏꯁꯤꯟꯒꯅꯤ ꯑꯩꯅ ꯉꯁꯤꯁꯤꯕꯨ ꯀꯅꯥ ꯀꯅꯥ ꯂꯥꯛꯇꯕ ꯌꯥꯎꯒꯦ ꯉꯣ ꯑꯩꯅ ꯈꯟꯕꯗ ꯂꯣꯏ ꯁꯨꯕ ꯃꯥꯜꯂꯦ ꯑꯗꯨꯗꯤ ꯑꯋꯥꯠꯄꯗꯤ ꯑꯝꯇ ꯂꯩꯇ꯭ꯔꯦꯀꯣ ꯂꯩꯇꯦꯕꯨ ꯌꯥꯝ ꯐꯔꯦ ꯑꯗꯨꯗꯤ ꯑꯆꯧꯕ ꯅꯍꯥꯟ ꯆꯤꯡꯗ ꯆꯦꯟꯈꯠꯈꯤ ꯍꯥꯏꯗꯨꯕꯨ ꯑꯁꯦꯡꯕ꯭ꯔꯥꯅꯦ ꯑꯁꯦꯡꯕꯅꯤ ꯑꯩꯕꯨ ꯅꯈꯣꯏꯗ ꯅꯣꯡꯃꯇ ꯆꯤꯟ ꯊꯤꯕ꯭ꯔꯥꯅꯦ ꯑꯩꯁꯨ ꯆꯤꯡꯅꯕ ꯌꯥꯝ ꯂꯩ ꯑꯁꯦꯡꯕꯅꯤ ꯃꯈꯣꯏꯅ ꯍꯥꯠꯄꯅꯤ ꯑꯁꯦꯡꯕ ꯑꯁꯦꯡꯕꯅꯤ ꯇꯥꯃꯣ ꯀꯩꯅꯣꯝꯇ ꯁꯨꯝ ꯑꯩꯈꯣꯏ ꯆꯧꯀꯤꯗꯥꯔꯁꯦ ꯃꯆꯥ ꯅꯥꯏ ꯍꯥꯏꯕ꯭ꯔꯥ ꯀꯩꯅꯣ ꯍꯣꯁꯄꯤꯇꯥꯜꯗ ꯆꯠꯈꯤꯅ ꯂꯩꯔꯝꯗ꯭ꯔꯦ ꯑꯗꯣ ꯑꯩ ꯉꯁꯤ ꯅꯣꯡꯃ ꯅꯤꯅꯤꯁꯦ ꯆꯦꯛꯀꯣꯟꯁꯤꯗ ꯂꯦꯛꯄ ꯇꯥꯔꯦ ꯑꯗꯨꯗ ꯀꯔꯤꯒꯨꯝꯕ ꯁꯨꯝ ꯆꯤꯡꯅꯕ ꯂꯩꯕ ꯑꯩ ꯏꯊꯟꯗ ꯁꯨꯝ ꯂꯦꯛꯄ ꯅꯨꯡꯉꯥꯏꯇꯕ ꯌꯥꯔꯒꯗꯤ ꯇꯥꯃꯣꯒꯤ ꯏꯅꯥꯎꯒꯅ ꯃꯇꯦꯡ ꯈꯤꯇ ꯄꯥꯡꯕꯤꯌꯨꯕ ꯇꯥꯃꯣ ꯑꯩꯗꯤ ꯏꯆꯥ ꯅꯥꯕꯒꯤ ꯃꯐꯝꯁꯤꯗ ꯂꯦꯛꯄ ꯌꯥꯔꯔꯣꯏ ꯌꯥꯏꯗ ꯌꯥꯏꯗ ꯅꯪ ꯀꯩꯝꯇ ꯈꯜꯂꯨꯅꯨ ꯑꯩꯒꯤ ꯏꯃꯥꯟꯅꯕ ꯊꯣꯏꯕꯒꯅꯦ ꯅꯨꯃꯤꯗꯥꯡ ꯆꯥꯛ ꯇꯣꯛꯑꯒꯅꯦ ꯅꯪꯒꯤ ꯅꯅꯥꯛꯇ ꯂꯦꯛꯄ ꯌꯥꯝ ꯅꯨꯡꯉꯥꯏꯔꯦ ꯇꯥꯃꯣ ꯑꯗꯨꯗꯤ ꯇꯥꯃꯣ ꯑꯩ ꯃꯌꯥꯝꯒꯤ ꯑꯋꯥꯠꯄ ꯈꯤꯇ ꯌꯦꯡꯁꯤꯜꯂꯨꯈꯤꯒꯦ ꯍꯣꯏ ꯍꯣꯏ ꯀꯅꯥ ꯑꯣꯏꯁ ꯊꯣꯏꯕ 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 ꯍꯧꯒꯠꯂꯣ hogolo. Ta, hogolo. Hogolo. ꯀꯩꯗꯧꯔꯒꯦ ꯇꯥꯃꯣ? ꯃꯤ ꯂꯩꯁꯦ.
ꯅꯪꯁꯤ ꯁꯨꯝ ꯂꯩꯔꯝꯃꯣ ꯏꯇꯥꯎ 이번에 한번 도우시 자세 보신다. 러신주 복디. 에이, юм다 정말. 나 고인이 юм다 한 그러게라. 그래도 왜 한도냐? 아코이 남기는 땡방근이 해야 되나? 아코이 분나 타박도 방토가네. 아코이도 레이루이나 너 юм도 분나 장을 노래 그러게. 타박도 방토나 봐. 앵원 포토래. 싱시다. 에이, 보통은 받도록 하게. 지카이, 자시로. 자시. Mamang kunjawdagi ay haybal ama nupado. Kasi sumula ame. ahal naman na bo kari hay krage Laiba ni dokaba numisida. Ay hiware po numine. Ay bunoy da pura roidro. Kuy na nang bungay jarak laga. Ay kamay na daw hayba no. Ay kasi diyam na kapningi. Masag sukang naman upado da. Ay kamay lay doy no. 시 깜깜 시 ꯑꯩꯅ ꯃꯈꯩꯗꯤ ꯆꯦꯛꯀꯣꯟꯗ ꯂꯦꯞꯄꯅꯤ ꯍꯌꯦꯡꯗꯒꯤꯗꯤ ꯆꯦꯛꯀꯣꯟꯗ ꯂꯦꯛꯑꯔꯣꯏ ꯑꯩꯈꯣꯏ ꯑꯅꯤꯒꯤ ꯂꯥꯏꯕꯛꯅ ꯄꯨꯕ ꯃꯐꯝꯗꯣ ꯑꯗꯨꯗ ꯆꯠꯂꯗꯕꯅꯤ 또 잭도 그냥 그렇게 해게. 꾸이려 그이노. 마이 락션이 그러게. 에. 아다 너 그노그노 빠들 해도. 시. 아니 불라. 에이, 야코. 누이 레디. 아이게 아니 뭐 밤다. 에피야 뭐 도리니. năng chúa lưới ăn nó bột thao rồi nè hả? Ê, năng muốn nào thì em không đây nè. ꯀꯔꯤꯒꯨꯝꯕ ꯑꯝꯇ ꯍꯪꯖꯒꯦꯕ ꯃꯦꯅꯦꯖꯔꯁꯤꯕꯨ ꯀꯔꯣꯝꯗ ꯂꯩꯕꯒꯦ ꯑꯣ ꯃꯦꯅꯦꯖꯔ ꯁꯥꯍꯦꯕ ꯑꯩ ꯀꯔꯤꯒꯨꯝꯕ ꯑꯝꯇ ꯍꯪꯖꯒꯦꯅ ꯂꯥꯛꯆꯕ ꯀꯔꯤ ꯑꯣꯏꯕꯤꯔꯕꯅꯣ ꯍꯟꯗꯛꯁꯤꯗ ꯊꯕꯛ ꯁꯨꯕ ꯌꯥꯎꯕ ꯄꯥꯈꯪ ꯑꯅꯤꯈꯛ ꯂꯩꯈꯤꯗꯕꯗꯣ ꯂꯣꯌꯥ ꯀꯧꯕ ꯑꯃꯒ ꯆꯥꯎꯕ ꯀꯧꯕ ꯑꯃꯒ ꯃꯈꯣꯏ ꯑꯅꯤꯒꯤ ꯃꯔꯝꯗ ꯀꯔꯤ ꯈꯪꯕꯤꯕꯒꯦ ꯃꯈꯣꯏ ꯑꯅꯤꯗꯤ ꯆꯦꯛ ꯁꯨꯔꯒ ꯁꯤꯗ ꯁꯨꯝ ꯂꯩꯖꯕꯅꯤ ꯑꯣ ꯃꯣꯏꯁꯤ ꯑꯇꯩ ꯑꯇꯣꯞꯄ ꯊꯕꯛ ꯑꯃꯠꯇ ꯇꯧꯕ ꯎꯗꯦꯀꯣ ꯎꯗꯦꯄꯣ ꯀꯔꯤ ꯃꯔꯝꯒꯤ ꯑꯣꯏꯕꯤꯔꯕꯅꯣ ꯑꯩ ꯄꯨꯂꯤꯁ ꯗꯤꯄꯥꯔꯠꯃꯦꯟꯗꯒꯤ ꯂꯥꯛꯆꯕꯅꯤ ꯃꯈꯣꯏ ꯑꯅꯤꯒꯤ ꯃꯔꯝꯗ ꯑꯩ ꯈꯔ ꯊꯤꯒꯠꯄ ꯂꯥꯛꯆꯕꯅꯤ ꯃꯈꯣꯏ ꯑꯅꯤꯗꯤ ꯑꯇꯣꯞꯄ ꯊꯕꯛ ꯑꯃꯠꯇ ꯁꯨꯔꯝꯃꯣꯏ ꯍꯣꯏ ꯅꯣꯡꯉꯥꯟꯕꯗꯒꯤ ꯅꯨꯃꯤꯠ ꯊꯥꯕ ꯐꯥꯎ ꯃꯐꯝꯁꯤꯗ ꯊꯕꯛ ꯁꯨꯖꯕꯅꯤ ꯃꯈꯣꯏ ꯑꯅꯤꯗꯤ ꯑꯣ ꯑꯍꯤꯡꯗꯕꯨ ꯀꯔꯤ ꯊꯕꯛ ꯆꯠꯂꯝꯒꯗꯒꯦ ꯍꯣꯏ ꯐꯔꯦ ꯐꯔꯦ ꯊꯥꯒꯠꯆꯔꯤ ꯑꯩ ꯆꯠꯆꯔꯒꯦ ꯐꯅꯤ ꯁꯥꯔ
Hey, Sananang tabra. ꯀꯩꯗꯧꯔꯒꯦ ꯑꯩꯒꯤ ꯎꯄꯨ ꯃꯅꯨꯡꯗ ꯌꯥꯎꯕ ꯂꯥꯏꯁꯦꯟꯁ ꯒꯟꯗꯨ ꯅꯪ ꯂꯧꯁꯟꯕ꯭ꯔꯥ? ꯀꯗꯥꯏꯗꯩꯅꯣꯗ ꯃꯣꯏ ꯄꯥꯕꯨꯡꯒꯤ ꯄꯣꯠꯇꯤ ꯑꯩꯗꯤ ꯅꯣꯡꯃꯇꯁꯨ ꯄꯥꯏꯗꯅ ꯅꯆꯥꯅꯨꯄꯥꯅ ꯉꯔꯥꯡꯗꯩ ꯍꯜꯂꯛꯇ꯭ꯔꯤꯁꯤ ꯀꯗꯥꯏ ꯆꯠꯀꯅꯤ ꯍꯥꯏꯔꯝꯒꯦꯕ? 마디 시달리람바 임판기 마마나바두기 들리 우니 하이랍니다. 하이, 만가 부르 잣크랍자로. 카이노네 하이시보. 까나데 마마. 아이 파우브라 판정을 잘라가 아이 마티브라 카이노마 똑대야. 아이 잘루기겠고. 카이노네 하이시보. 노마이가도 부르가 삿크라잘랄레 따우리시보. 마땀나가 마땀 팟다바니. ꯂꯩꯀꯥꯏꯁꯤꯅ ꯃꯔꯣꯜ ꯑꯃ ꯑꯃꯒꯤ ꯀꯝꯄ꯭ꯂꯦꯟꯅ ꯃꯔꯣꯜ ꯑꯃ ꯑꯃꯅ ꯑꯃ ꯍꯥꯏꯔꯛ ꯑꯃꯅ ꯑꯃ ꯍꯥꯏꯔꯛ ꯑꯩ ꯒ꯭ꯌꯥꯟ ꯃꯦꯟ ꯑꯃꯠꯇ ꯇꯥꯗ꯭ꯔꯦꯗ ꯇꯧꯔꯤꯁꯦ ꯂꯝꯗꯝꯁꯤꯒꯤ ꯏꯃꯥ ꯏꯕꯦꯜ ꯃꯔꯨꯞ ꯃꯄꯥꯡ ꯏꯆꯜ-ꯏꯆꯦ ꯑꯩ ꯀꯔꯤꯒꯨꯝꯕ ꯑꯃꯇ ꯍꯥꯏꯖꯒꯦ ꯏꯔꯝꯗꯝ ꯑꯁꯤꯗ ꯇꯣꯏꯅ ꯊꯣꯛꯂꯤꯕ ꯃꯤꯁꯤ ꯃꯤꯅꯥ ꯑꯃꯗꯤ ꯃꯔꯥꯜ ꯂꯩꯕ ꯂꯩꯇꯕ ꯑꯁꯤꯕ ꯅꯠꯇ ꯃꯥꯡꯖꯕ ꯀꯌꯥ ꯑꯁꯤ ꯃꯤꯌꯥꯝꯅ ꯍꯦꯟꯅ ꯈꯪꯂꯕ ꯋꯥꯐꯝꯅꯤ ꯑꯗꯨꯒ हुरान चिंथी तौदुना निशा चाननबा पैसा मुनबद हातबा असिगुंबा कया ओइबदगिसु यावदबा नत्ते कना कनागुंबना चिंगनबा थेंगनबा यावरबदी आइखोइदा पाउ पिबिओ आइखोइगी अंगंबा थाकता फाना फोना जगनी Sanatombi, taloya. Kayo nunoy to isibo. Taloya, se, noy nigisa karang lumidang hapir. Ako na se, saksam na se. Ako na. 헤이, 타도! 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 헤이, 니네 패시기. 마시는 게 여러분. 와, 파스를 가는 것이. 굴라이 파르가 아까도 링시는 것이.
ꯌꯨꯝꯗ ꯆꯠꯂꯁꯦ 이모나 ꯑꯩꯈꯣꯏ ꯍꯜꯂꯛꯄ ꯉꯥꯏꯔꯕꯅꯤ 다소 화가나세 윤도 살라세 민방어세 이제 다 너의 아버지 다 솔직히 놈도 아이나 거머 곰도 이제 나놈도 거미어세 화가나세 다소 그리기노 난 나이 라가우 뒤바 그리기노 Nana wama niya bino. Matama po tayo. 아유 오이비리바 인스펙터 통렌 랭친 베르세 ꯉꯁꯤꯒꯤ ꯍꯤꯌꯔꯤꯡ ꯆꯠꯊꯔꯤꯕꯁꯤꯗ ꯃꯔꯨꯑꯣꯏꯅ ꯆꯦꯟꯅꯔꯤꯕ ꯃꯤꯁꯇꯔ ꯁꯤꯡꯈꯩ, ꯃꯤꯁꯇꯔ ꯇꯣꯝ, ꯃꯤꯁꯇꯔ ꯖꯦꯛ ꯃꯈꯣꯏ ꯑꯍꯨꯝꯒꯤ ꯑꯔꯣꯏꯕ ꯋꯥꯔꯦꯞ ꯑꯁꯤ ꯊꯥ ꯑꯃ ꯌꯩꯊꯣꯛꯂꯤ꯫ ꯃꯔꯝꯗꯤ ꯃꯈꯣꯏꯅ ꯃꯤꯑꯣꯏ ꯑꯅꯤ ꯍꯥꯠꯄꯗ ꯁꯤꯖꯤꯟꯅꯈꯤꯕ ꯅꯣꯡꯃꯩ ꯑꯗꯨ ꯃꯤꯁꯇꯔ ꯁꯤꯡꯈꯩꯒꯤ ꯑꯄꯣꯛꯄ ꯑꯉꯣꯝ ꯆꯥꯎꯔꯦꯟꯒꯤ ꯂꯥꯏꯁꯦꯟꯁꯀꯅꯤ꯫ ꯑꯉꯣꯝ ꯆꯥꯎꯔꯦꯜ ꯃꯁꯥ ꯉꯝꯗꯕꯗꯒꯤ ꯉꯁꯤ ꯀꯣꯔꯠꯇ ꯂꯥꯛꯄ ꯉꯝꯗ꯭ꯔꯦ꯫ ꯃꯔꯝ ꯑꯁꯤ ꯂꯩꯕꯅ ꯃꯊꯪ ꯊꯥꯒꯤ ꯇꯥꯡ 10ꯗ ꯑꯔꯣꯏꯕ ꯋꯥꯔꯦꯞ ꯀꯣꯔꯠꯅ ꯂꯧꯅꯕꯒꯤꯗꯃꯛ ꯌꯩꯊꯣꯛꯂꯤ꯫ Nagi Bima, nang kau kono Bima. Tamba, kayo nang tayo si Bo. Ibema, nahakna mi maraktagi sha ama hatkrabasu aingi serakti khak mangbiyar adubu ipana nahaki akanba serakti phanganduna bapagan